ꯆꯤꯡꯈꯩ, ꯁꯤꯒ ꯑꯝꯇ ꯌꯦꯡꯕꯤꯔꯣ꯫ Hi everyone, hi. ꯃꯌꯥꯝ ꯃꯔꯛꯇ ꯍꯧꯒꯠꯂꯛꯄꯒꯤ꯫ ꯑꯩꯅ ꯑꯁꯨꯝ ꯈꯟꯗꯨꯅꯇ ꯂꯩꯔꯦ, ꯑꯩꯒꯤ ꯃꯪꯂꯥꯟ ꯈꯨꯗꯤꯡ ꯂꯥꯛꯇꯨ꯫ ꯑꯩ ꯑꯍꯥꯟꯕꯃꯛꯇꯗ ꯌꯦꯡꯕꯤꯔꯤꯕ ꯃꯌꯥꯝ ꯄꯨꯝꯅꯃꯛꯄꯨ ꯏꯀꯣꯛ ꯅꯣꯟꯅ ꯈꯨꯔꯨꯝꯖꯔꯤ ꯃꯌꯥꯝ꯫ ꯁꯣ, ꯅꯍꯥꯟ ꯑꯩꯈꯣꯏꯅ, ꯑꯩ ꯚꯤꯗꯤꯑꯣ ꯑꯃ ꯊꯥꯡꯒꯠꯆꯒꯦ ꯑꯩꯈꯣꯏꯒꯤ, ꯑꯩꯒꯤ ꯏꯅꯥꯎ ꯑꯕꯤꯁꯦꯛ ꯇꯣꯡꯕ꯭ꯔꯝꯒꯤ ꯃꯊꯛꯇ ꯃꯥꯒꯤ ꯑꯟꯑꯣꯐꯤꯁꯤꯌꯦꯜ ꯏꯟꯇꯔꯚ꯭ꯌꯨ ꯇꯧꯒꯦ꯫ ꯑꯗꯣ ꯚꯤꯗꯤꯑꯣꯗꯣ ꯌꯥꯝꯅ ꯑꯩꯈꯣꯏꯒꯤ ꯁꯩꯒꯥꯛ ꯀꯥꯛꯅ ꯐꯥꯎꯔꯦ ꯍꯥꯏꯇꯥꯔꯦ ꯃꯌꯥꯝ ꯄꯨꯝꯅꯃꯛ꯫ ꯚꯤꯗꯤꯑꯣꯗꯣ ꯃꯌꯥꯝꯅ ꯂꯣꯏ ꯌꯦꯡꯅꯔꯦ꯫ ꯑꯗꯣ ꯃꯌꯥꯝꯒꯤꯁꯨ ꯔꯤꯀ꯭ꯋꯦꯁ ꯂꯥꯛꯄ ꯍꯥꯏꯇꯥꯔꯦ ꯑꯩꯉꯣꯟꯗ ꯌꯥꯝꯅ ꯀꯣꯃꯦꯟꯇ, ꯑꯩꯈꯣꯏꯒꯤ ꯏꯅꯥꯎ ꯆꯤꯡꯈꯩ, ꯆꯤꯡꯈꯩꯁꯨ ꯀꯧꯕꯤꯔꯣ, ꯆꯤꯡꯈꯩꯒꯁꯨ ꯑꯝꯇ ꯏꯟꯇꯔꯚ꯭ꯌꯨ ꯃꯆꯥ ꯑꯃ, ꯁꯦꯁꯟ ꯃꯆꯥ ꯑꯃꯇꯪ ꯇꯧꯕꯤꯔꯣ꯫ ꯑꯗꯣ ꯃꯌꯥꯝꯒꯤ ꯔꯤꯀ꯭ꯋꯦꯁꯇꯣ ꯑꯩ ꯉꯁꯤ ꯃꯥꯏ ꯄꯥꯛꯍꯜꯂꯒꯦ꯫ ꯑꯩꯒꯤ ꯏꯅꯥꯎ ꯉꯁꯤ ꯑꯩꯈꯣꯏꯒꯤ ꯆꯤꯡꯈꯩ, ꯑꯩ ꯉꯁꯤ ꯀꯧꯖꯕꯅꯤ ꯃꯉꯣꯟꯗ, ꯑꯩꯈꯣꯏ ꯉꯁꯤ ꯆꯥꯛ ꯆꯥꯃꯤꯟꯅꯅꯤ, ꯆꯥꯛ ꯀꯧꯕ ꯃꯉꯣꯟꯗ, ꯑꯕꯤꯁꯦꯛ ꯂꯣꯏꯔꯒ ꯉꯁꯤ ꯆꯤꯡꯈꯩꯁꯦ ꯀꯧꯖꯕꯅꯤ꯫ ꯑꯗꯣ ꯉꯁꯤ ꯃꯥꯒ ꯏꯟꯇꯔꯚ꯭ꯌꯨ ꯁꯦꯁꯟ ꯃꯆꯥ ꯑꯃ ꯇꯧꯖꯒꯅꯤ꯫ ꯃꯌꯥꯝ ꯃꯤꯠꯌꯦꯡ ꯇꯥꯃꯤꯟꯅꯁꯤ ꯑꯩꯈꯣꯏꯒꯤ ꯏꯅꯥꯎ ꯆꯤꯡꯈꯩꯒ ꯉꯁꯤ꯫ ꯑꯗꯣ ꯃꯌꯥꯝ ꯁ꯭ꯇꯦ ꯇ꯭ꯌꯨꯟ, let's GO! ꯃꯌꯥꯝ, ꯍꯧꯖꯤꯛ ꯑꯩꯈꯣꯏꯒꯤ ꯏꯅꯥꯎꯅꯨꯄꯥ ꯆꯤꯡꯈꯩꯁꯦ ꯂꯥꯛ ꯂꯩꯔꯕꯅꯤ, ꯑꯩꯈꯣꯏꯒꯤ ꯔꯨꯝꯗ ꯂꯥꯛꯆꯔꯦ꯫ ꯑꯗꯣ ꯉꯁꯤ ꯆꯥꯛ ꯆꯥꯅꯕꯒꯤꯗꯃꯛꯇ ꯔꯦꯗꯤ ꯂꯩꯖꯔꯕꯅꯤ ꯃꯌꯥꯝ ꯄꯨꯝꯅꯃꯛ꯫ ꯑꯗꯣ ꯃꯉꯣꯟꯗ ꯆꯤꯡꯈꯩꯗ ꯎꯍꯟꯖꯔꯒꯦ ꯃꯌꯥꯝ꯫ ꯆꯤꯡꯈꯩ ꯎꯍꯜꯂꯒ ꯍꯧꯖꯤꯛ ꯃꯌꯥꯝ ꯆꯤꯡꯈꯩꯒ ꯑꯃꯨꯛ ꯋꯥꯔꯤ ꯋꯥꯇꯥꯏ ꯈꯔ ꯁꯥꯔꯁꯤ꯫ ꯑꯗꯣ ꯏꯟꯇꯔꯚ꯭ꯌꯨꯗꯤ ꯍꯧꯖꯈꯤꯔꯣꯏ, ꯑꯗꯨꯕꯨ ꯃꯥꯒ ꯋꯥꯔꯤ ꯁꯥꯕꯒꯤ ꯃꯇꯥꯡ ꯃꯌꯥꯝꯗ ꯌꯦꯡꯍꯟꯖꯔꯛꯀꯦ꯫ ꯆꯤꯡꯈꯩ, ꯁꯤꯒ ꯑꯝꯇ ꯌꯦꯡꯕꯤꯔꯣ꯫ Hi everyone, hi. ꯃꯌꯥꯝ ꯃꯔꯛꯇ ꯉꯁꯤꯁꯨ ꯏꯅꯥꯎ ꯆꯤꯡꯈꯩ ꯂꯥꯛꯆꯔꯦ꯫ ꯏꯅꯥꯎ ꯆꯤꯡꯈꯩ, ꯉꯁꯤꯗꯤ ꯍꯤꯟꯖꯥꯡꯁꯦ ꯀꯔꯤꯅ ꯍꯥꯎꯗꯣꯔꯤꯅꯣ? ꯀꯔꯤ, ꯉꯁꯤꯁꯦ ꯑꯣꯛ ꯑꯣꯏꯗꯣꯏꯅꯦ꯫ ꯑꯣꯛ꯫ ꯑꯣꯛꯁꯦ ꯍꯩꯅꯕ꯭ꯔꯣ ꯅꯠꯇ꯭ꯔꯒ ꯀꯃꯥꯏꯅ ꯇꯧꯗꯣꯏꯅꯣ? ꯍꯥꯎꯋꯦ, ꯍꯥꯎꯋꯦ꯫ ꯍꯥꯎꯋꯦ, ꯍꯩꯅꯩ ꯅꯠꯇ꯭ꯔꯣ? ꯍꯩꯅꯩ ꯅꯠꯇ꯭ꯔꯣ? ꯑꯗꯨꯗꯤ ꯐꯖꯅ ꯆꯥꯊꯔ ꯂꯣꯏꯔꯦ ꯀꯩꯅꯣ꯫ ꯍꯛꯆꯥꯡ ꯈꯔ ꯐꯍꯜꯂꯁꯤ ꯑꯩꯈꯣꯏ ꯏꯅꯥꯎ ꯆꯤꯡꯈꯩ꯫ ꯑꯗꯣ ꯇꯧꯔꯁꯤ ꯉꯁꯤ ꯑꯣꯛꯀꯤ ꯑꯩꯈꯣꯏ ꯉꯁꯤ ꯄꯨꯖꯥꯔꯤꯁꯦ ꯀꯅꯥꯅ ꯇꯧꯗꯣꯏꯅꯣ? ꯑꯩ꯫ ꯃꯤꯁꯇꯔ ꯑꯃꯤꯠꯅꯔꯣ? ꯃꯣꯏꯅ ꯅꯠꯇꯦ꯫ ꯑꯗꯣ ꯅꯨꯃꯤꯠꯀꯤꯗꯤ ꯑꯩꯅ ꯊꯣꯡꯉꯕꯅꯤꯅ ꯑꯩꯁꯨ ꯈꯔ ꯋꯥꯔꯦ, ꯑꯗꯨꯅ ꯑꯩ ꯃꯣꯏꯁꯦ ꯈꯔ ꯍꯩꯍꯟꯕꯒꯤꯗꯃꯛꯇ ꯑꯩꯅ ꯈꯔ ꯃꯉꯣꯟꯗ ꯀꯩꯅꯣ ꯇꯧꯖꯕꯅꯤ, ꯉꯁꯤꯁꯦ ꯁꯤꯟꯅꯔꯕꯅꯤ ꯑꯩꯈꯣꯏꯒꯤ ꯃꯤꯁꯇꯔ ꯑꯃꯤꯠꯇ꯫ ꯑꯣꯀꯦ, ꯐꯔꯦ, ꯐꯔꯦ꯫ ꯉꯁꯤ ꯊꯣꯡꯒꯅꯤ ꯑꯣꯛ, ꯃꯅꯤꯄꯨꯔ ꯁ꯭ꯇꯥꯏꯜꯗ꯫ ꯃꯅꯤꯄꯨꯔ ꯁ꯭ꯇꯥꯏꯜꯗ, ꯑꯣꯀꯦ꯫ ꯍꯥꯎꯇꯗꯤ ꯀꯔꯤ ꯇꯧꯅꯤ? ꯍꯥꯎꯇ꯭ꯔꯗꯤ ꯀꯩꯗꯧꯁꯤꯒꯦ? ꯍꯥꯎꯅꯤꯗ, ꯀꯩ ꯍꯥꯎꯔꯣꯏꯗꯣꯏꯅꯣ? ꯐꯔꯦ, ꯐꯔꯦ꯫ ꯍꯥꯎꯇꯗꯤ ꯄꯩꯁꯥ ꯂꯣꯏ ꯄꯨꯝꯅꯃꯛ ꯅꯪꯅ ꯄꯨꯊꯣꯛ ꯇꯥꯕ ꯑꯣꯛ ꯂꯩꯈꯤꯕꯒꯤ꯫ ꯌꯥꯔꯦꯗ? ꯗꯤꯜ꯫ ꯑꯣꯀꯦ, ꯃꯌꯥꯝ ꯄꯨꯝꯅꯃꯛꯇꯨꯗꯤ ꯑꯅꯧꯕ ꯏꯁꯩ ꯇꯥꯕꯤꯁꯤ ꯑꯩꯈꯣꯏ ꯆꯤꯡꯈꯩꯒꯤ ꯃꯇꯦꯛ ꯑꯃ ꯍꯧꯒꯠꯂꯛꯄꯒꯤ꯫ ꯑꯩꯅ ꯑꯁꯨꯝ ꯈꯟꯗꯨꯅꯇ ꯂꯩꯔꯦ, ꯑꯩꯒꯤ ꯃꯪꯂꯥꯟ ꯈꯨꯗꯤꯡ ꯂꯥꯛꯇꯨꯅ ꯑꯩꯕꯨ ꯇꯣꯏꯅ ꯇꯣꯏꯅ ꯎꯍꯜꯂꯤꯕ꯫ ꯏꯁꯩꯁꯤ ꯃꯤꯡ ꯐꯪꯍꯧꯗꯦ꯫ ꯅꯪꯕꯨ꯫ ꯇꯥꯕ ꯅꯪꯒꯤ ꯈꯣꯟꯖꯦꯜ꯫ ꯎꯍꯧꯗꯦ ꯅꯪꯒꯤ ꯃꯥꯏꯊꯣꯡꯁꯨ, ꯄꯥꯏꯔꯝꯃꯤ ꯅꯪꯅ ꯏꯈꯨꯠ ꯑꯁꯤ꯫ ꯃꯌꯥꯝ ꯁꯥ ꯂꯩꯖꯔꯦ꯫ ꯉꯁꯤꯗꯤ ꯑꯁꯤꯅ ꯍꯥꯎꯗ꯭ꯔꯣꯕꯅꯤ꯫ ꯑꯣꯛꯁꯥ! ꯑꯥꯂꯨ ꯇꯤꯜꯍꯧ ꯆꯅꯝ ꯈꯣꯏ ꯑꯩꯈꯣꯏꯒꯤ ꯆꯤꯡꯈꯩꯅ꯫ ꯑꯥꯂꯨ ꯉꯁꯤꯗꯤ ꯃꯥꯅ ꯈꯣꯛꯑꯒꯦ꯫ ꯃꯥ ꯆꯥꯛ ꯀꯧꯕꯅꯤꯅ ꯃꯥ ꯈꯔ ꯋꯥꯍꯜꯂꯒꯦ, ꯊꯕꯛ ꯁꯨꯍꯜꯂꯒꯦ ꯃꯌꯥꯝ꯫ ꯃꯥꯒꯤ ꯏꯁꯩꯁꯨ ꯇꯥꯔꯤ꯫ ꯃꯌꯥꯝ ꯄꯨꯝꯅꯃꯛ ꯑꯅꯧ ꯑꯅꯧꯕ ꯏꯁꯩ ꯃꯌꯥꯝ ꯔꯤꯂꯤꯁ ꯇꯧꯔꯛꯀꯗꯕ ꯂꯩꯔꯦ꯫ ꯃꯌꯥꯝ ꯁꯣꯏꯗꯅ ꯉꯥꯏꯕꯤꯁꯤ꯫ ꯑꯩꯈꯣꯏ ꯆꯤꯡꯈꯩꯒꯤ ꯀꯩꯅꯣꯗ, ꯌꯨꯇꯨꯕ ꯆꯦꯅꯦꯜꯗ ꯁꯣꯏꯗꯅ ꯃꯥ ꯔꯤꯂꯤꯁ ꯇꯧꯖꯔꯛꯀꯅꯤ꯫ ꯃꯌꯥꯝ ꯇꯥꯁꯤ ꯏꯁꯩ ꯐꯖ ꯐꯖꯕꯁꯤꯡꯗꯣ꯫ ꯑꯩꯈꯣꯏꯒꯤ ꯏꯅꯥꯎ ꯅꯨꯡꯁꯤꯕ ꯃꯄꯤ ꯇꯥꯔꯦꯅꯦ꯫ ꯀꯗꯥꯏ ꯋꯥꯈꯜꯗꯅꯣ? ꯃꯥꯏꯁꯦ ꯋꯥꯈꯜ ꯅꯠꯇꯦꯀꯣ꯫ ꯃꯥꯏꯁꯦ ꯑꯁꯤꯅ ꯃꯄꯤ ꯇꯥꯕꯅꯦ꯫ ꯑꯩꯗꯤ ꯅꯨꯄꯤꯒ ꯀꯥꯏꯅꯔꯕ ꯈꯜꯂꯨꯔꯦꯀꯣ꯫ ꯆꯤꯡꯈꯩꯁꯨ ꯂꯩꯔꯦ꯫ ꯆꯤꯡꯈꯩꯅ ꯑꯩꯈꯣꯏꯒꯤ ꯑꯥꯂꯨꯁꯦ ꯆꯤꯡꯈꯩꯅ ꯈꯣꯛꯄꯅꯦ꯫ ꯃꯥ ꯏꯁꯩ ꯊꯥꯔꯤ꯫ ꯑꯩꯈꯣꯏ ꯏꯅꯥꯎꯒꯤ ꯁꯟꯗꯤꯞ, ꯏꯅꯥꯎ ꯁꯟꯗꯤꯞ, ꯃꯥꯁꯨ ꯉꯁꯤ ꯑꯣꯛ ꯆꯥꯅꯕꯒꯤꯗꯃꯛꯇ ꯔꯦꯗꯤꯅꯦ, ꯕꯟꯗꯥ ꯆꯥꯕꯒꯤ꯫ ꯑꯩꯈꯣꯏꯒꯤ ꯏꯅꯥꯎꯁꯦ ꯌꯥꯝꯅꯗꯤ ꯁꯥꯊꯤꯕꯅꯦ, ꯌꯦꯡꯉꯣ ꯃꯌꯥꯝ꯫ ꯄꯨꯟꯁꯤꯒꯤ ꯎꯗꯕ, ꯃꯌꯥꯝꯅ ꯎꯖꯔꯔꯣꯏꯗꯕ, ꯏꯃꯥ ꯄꯣꯛꯄꯗꯒꯤ ꯎꯗꯕ ꯁ꯭ꯇꯥꯏꯜꯅꯤ ꯃꯥ ꯇꯧꯔꯤꯁꯦ꯫ ꯃꯌꯥꯝ ꯌꯦꯡꯕꯤꯌꯨ꯫ ꯇꯤꯜꯍꯧ ꯁꯣꯏꯔꯤ, ꯑꯅꯣꯛ ꯎꯞꯄꯒ ꯌꯥꯕꯅꯦ꯫ ꯑꯗꯨꯁꯨ ꯀꯕꯤꯔ ꯁꯤꯡꯒꯤ ꯑꯅꯣꯛꯅꯤ ꯃꯥ ꯎꯞꯄꯤꯁꯦ, ꯆꯨꯝꯅꯒꯤ ꯑꯅꯣꯛ ꯅꯠꯇꯦ꯫ ꯌꯥꯝ ꯁꯥꯊꯤꯕ ꯏꯅꯥꯎꯅꯦ ꯑꯁꯤꯅꯤ꯫ ꯑꯐ꯭ꯔꯤꯀꯥꯗꯒꯤ ꯂꯥꯛꯄ ꯃꯤ ꯍꯥꯏꯁꯦ ꯍꯦꯛꯇ ꯌꯥꯔꯛꯇꯦꯕ ꯇꯧꯊꯣꯔꯛꯄꯗ꯫ ꯌꯦꯡꯉꯣ, ꯃꯌꯥꯝ ꯄꯨꯝꯅꯃꯛ ꯌꯦꯡꯕꯤꯌꯣ꯫ ꯇꯤꯜꯍꯧꯁꯦ ꯁꯣꯏ ꯂꯣꯏꯈ꯭ꯔꯕꯅꯤ ꯃꯥꯅ ꯑꯅꯣꯛꯁꯦ ꯎꯞꯄꯒ ꯍꯧꯖꯤꯛ꯫ ꯑꯁꯤꯒꯤ ꯑꯥꯏꯗꯤꯌꯥꯁꯦ ꯌꯨꯝ ꯐꯝꯕ ꯌꯦꯡꯕꯤꯔꯤꯕ ꯃꯌꯥꯝꯅ ꯇ꯭ꯔꯥꯏ ꯇꯧꯕꯤꯕ ꯌꯥꯒꯅꯤ꯫ ꯇꯤꯜꯍꯧ ꯈꯣꯛꯄ ꯃꯇꯝꯗ, ꯇꯤꯜꯍꯧ ꯁꯣꯏꯕ ꯃꯇꯝꯗ ꯃꯌꯥꯝ ꯑꯁꯤꯒꯤ ꯑꯥꯏꯗꯤꯌꯥꯁꯦ ꯇ꯭ꯔꯥꯏ ꯇꯧꯕꯤꯌꯨ꯫ ꯑꯩꯈꯣꯏ ꯏꯅꯥꯎ ꯄ꯭ꯔꯦꯝꯖꯤꯠꯀꯤ ꯑꯥꯏꯗꯤꯌꯥꯅꯤ꯫ ꯃꯌꯥꯝ, ꯑꯩꯈꯣꯏꯒꯤ, ꯑꯩꯒꯤ ꯏꯇꯥꯎ ꯑꯃꯤꯠꯅ ꯉꯁꯤ ꯑꯩꯈꯣꯏꯒꯤ ꯍꯤꯟꯖꯥꯡꯁꯦ ꯊꯣꯡꯗꯣꯏꯅꯦ꯫ ꯑꯗꯣ ꯃꯥꯒꯤ ꯈꯨꯊꯣꯡꯁꯦ ꯃꯌꯥꯝ ꯌꯦꯡꯕꯤꯌꯨ꯫ ꯉꯁꯤ ꯃꯥ ꯃꯅꯤꯄꯨꯔꯒꯤ ꯁ꯭ꯇꯥꯏꯜꯗ ꯊꯣꯡꯒꯅꯤ ꯍꯥꯏꯖꯕꯅꯦ ꯑꯩꯈꯣꯏꯒꯤ ꯏꯇꯥꯎ ꯑꯃꯤꯠꯅ꯫ ꯑꯗꯣ ꯃꯥꯁꯦ ꯃꯣꯔꯣꯛꯁꯦ ꯍꯥꯟꯅ ꯃꯥꯅ ꯐꯨꯠꯂꯦ꯫ ꯃꯣꯔꯣꯛꯁꯦ ꯐꯨꯠꯂ ꯀꯔꯤ ꯇꯧꯗꯣꯏꯅꯣ, ꯑꯃꯤꯠ? ꯃꯣꯔꯣꯛꯁꯦ ꯍꯥꯏꯗꯤ ꯐꯨꯠꯂꯒ ꯁꯤꯅ ꯑꯗꯨꯝ ꯀꯂꯔ ꯑꯣꯏꯔꯅꯤ꯫ ꯁꯤ ꯐꯨꯠꯂ ꯁꯤ ꯑꯗꯨꯝ ꯍꯥꯞꯇꯣꯏꯕ, ꯁꯥꯅꯕꯩꯁꯨ ꯑꯣꯏꯅ꯫ ꯄꯥꯎꯗꯔꯗꯤ ꯍꯥꯞꯄꯔꯣꯏ, ꯑꯁꯪꯕꯁꯨ ꯍꯥꯞꯇ꯭ꯔꯦ꯫ ꯑꯩꯈꯣꯏꯒꯤ ꯀꯩꯅꯣ ꯃꯅꯤꯄꯨꯔꯒꯤ ꯁ꯭ꯇꯥꯏꯜꯂꯣ? ꯃꯅꯤꯄꯨꯔ ꯁ꯭ꯇꯥꯏꯜ ꯅꯠꯇꯦ꯫ ꯑꯩꯈꯣꯏ ꯃꯌꯥꯝꯒꯤ ꯇ꯭ꯔꯥꯏꯕꯦꯜ ꯏꯆꯤꯜ ꯏꯅꯥꯎꯒꯤ ꯁ꯭ꯇꯥꯏꯜꯅꯤꯅꯦ꯫ ꯌꯥꯏ, ꯌꯥꯏ, ꯌꯥꯏ꯫ ꯑꯗꯣ ꯑꯃꯤꯠ, ꯑꯩꯈꯣꯏꯒꯤ ꯀꯩꯅꯣꯁꯦ, ꯁꯥꯁꯦ ꯉꯁꯤ ꯀꯃꯥꯏꯅ ꯇꯧꯗꯣꯏ? ꯍꯥꯎꯗꯤ ꯍꯥꯎꯒꯗ꯭ꯔꯣ ꯁꯥꯁꯤꯕꯨ? ꯁꯥꯁꯦ ꯍꯥꯎꯗꯤ ꯍꯥꯎꯅꯤ, ꯑꯗꯣ ꯑꯥꯂꯨꯁꯦ ꯍꯥꯞꯄꯔꯣꯏꯁꯦ ꯍꯥꯏ ꯈꯜꯂꯤꯅꯦ ꯑꯩ꯫ ꯅꯣꯏꯅ ꯑꯥꯂꯨ ꯁꯣꯏ ꯂꯩꯔꯝꯃꯦ꯫ ꯍꯥꯞꯄꯁꯦ꯫ ꯀꯃꯥꯏꯅ ꯇꯧꯁꯦ ꯍꯥꯏꯅꯣ? ꯁꯣꯏꯔꯕꯅꯤꯅ ꯍꯥꯞꯄꯁꯦ꯫ ꯑꯩꯈꯣꯏꯒꯤ ꯏꯅꯥꯎ ꯄ꯭ꯔꯦꯝꯖꯤꯠꯅ ꯁꯣꯏꯖꯕꯁꯦ, ꯏꯅꯥꯎ ꯄ꯭ꯔꯦꯝꯖꯤꯠꯀ ꯆꯤꯡꯈꯩꯒꯅ ꯁꯣꯏꯖꯕꯅꯤ꯫ ꯑꯗꯣ ꯃꯣꯏꯒꯤ ꯀꯩꯅꯣꯁꯦ, ꯊꯕꯛꯁꯦ ꯂꯦꯝꯅꯗꯤ ꯃꯥꯡꯍꯜꯂꯔꯣꯏꯁꯦ꯫ ꯐꯔꯦ, ꯐꯔꯦ, ꯈꯔ ꯑꯗꯣ ꯍꯥꯞꯄꯁꯤ꯫ ꯇꯧꯔꯁꯤ, ꯇꯧꯔꯁꯤ꯫ ꯇꯧꯔꯁꯤ꯫ ꯏꯟꯖꯥꯡꯁꯦ ꯔꯦꯗꯤ ꯂꯩꯗꯣꯔꯦ꯫ ꯃꯌꯥꯝ ꯐꯨꯠꯄꯗꯤ ꯍꯧꯔꯦ꯫ ꯑꯩꯈꯣꯏꯒꯤ ꯏꯇꯥꯎ ꯑꯃꯤꯠꯅ ꯍꯥꯎꯕꯨ ꯍꯥꯎꯇ꯭ꯔꯗꯤ ꯄꯩꯁꯥ ꯂꯩꯈꯤꯕ ꯁꯥꯒꯤ ꯄꯩꯁꯥ ꯂꯣꯏ ꯍꯟꯗꯣꯔꯛꯀꯅꯤ ꯍꯥꯏꯅ ꯆꯦꯂꯦꯟꯖ ꯊꯥꯔꯤ꯫ ꯁꯣ ꯃꯌꯥꯝ ꯉꯥꯛꯇꯪ ꯂꯩꯔ ꯌꯦꯡꯃꯤꯟꯅꯔꯁꯤ ꯀꯃꯥꯏꯅ ꯇꯧꯒꯦ ꯍꯥꯏꯅ ꯃꯥꯏ ꯏꯟꯖꯥꯡꯁꯦ꯫ ꯃꯌꯥꯝ, ꯑꯩꯈꯣꯏꯒꯤ ꯁꯥꯁꯦ ꯃꯨꯜꯂꯛꯇꯣꯔꯦ ꯍꯧꯖꯤꯛ꯫ ꯑꯩꯈꯣꯏꯒꯤ ꯃꯤꯁꯇꯔ ꯑꯃꯤꯠꯅ ꯊꯣꯡꯖꯕ ꯁꯥ, ꯑꯩꯒꯤ ꯏꯇꯥꯎ ꯑꯃꯤꯠꯅ ꯊꯣꯡꯖꯕ ꯁꯥ꯫ ꯑꯩꯈꯣꯏꯒꯤ ꯀꯩꯅꯣꯅ, ꯏꯅꯥꯎ ꯄ꯭ꯔꯦꯝꯖꯤꯠꯅ ꯇꯦꯁ ꯇꯧꯗꯣꯔꯦ꯫ ꯍꯥꯎꯕ꯭ꯔꯥ ꯍꯥꯏꯅ ꯌꯦꯡꯗꯣꯔꯤ꯫ ꯀꯃꯥꯏꯅ ꯇꯧꯒꯦ ꯁꯥꯗꯣ? ꯊꯨꯝꯒ ꯌꯥꯔꯕ? ꯊꯨꯝ ꯌꯥꯔꯕ? ꯀꯃꯥꯏꯅ ꯇꯧꯔꯤ? ꯑꯝꯇ ꯃꯌꯥꯝꯗ ꯑꯝꯇ ꯍꯥꯏꯕꯤꯌꯨ꯫ ꯃꯥꯏꯁꯦ ꯁꯥꯕ ꯈꯥꯡꯕ ꯃꯥꯜꯂꯤ꯫ ꯁꯥꯕ ꯈꯥꯡꯉꯤꯅꯤ ꯃꯥꯏꯁꯦ, ꯀꯩꯅꯣ? ꯑꯣ, ꯈꯥꯡꯉꯦ꯫ ꯑꯃꯤꯠ, ꯅꯪꯒꯤ ꯁꯥꯁꯦ ꯉꯁꯤꯗꯤ ꯀꯃꯥꯏꯅ ꯇꯧꯗꯣꯔꯤꯒꯦ? ꯍꯥꯎꯅꯤ, ꯍꯥꯎꯅꯤ꯫ ꯐꯖꯅ ꯍꯥꯎꯔꯦ꯫ ꯊꯨꯝꯁꯨ ꯌꯥꯔꯦ, ꯃꯣꯔꯣꯛꯁꯨ ꯌꯥꯔꯦ꯫ ꯑꯣꯀꯦ꯫ ꯑꯗꯣ ꯑꯃꯤꯠ, ꯀꯃꯥꯏꯅ ꯇꯧꯔꯦ ꯉꯁꯤ? ꯃꯨꯟꯒꯗꯕ ꯈꯔꯗꯤ ꯋꯥꯠꯂꯤ꯫ ꯅꯪꯒꯤ ꯋꯥꯈꯜꯗ ꯀꯃꯥꯏꯅ ꯇꯧꯔꯦ? ꯈꯤꯇꯪꯒ ꯋꯥꯠꯂꯤ ꯃꯨꯟꯒꯗꯕ, ꯑꯗꯣ ꯃꯨꯜꯂꯅꯤ, ꯍꯥꯎꯗꯤ ꯍꯥꯎꯔꯅꯤ꯫ ꯑꯝꯇ ꯑꯣꯜꯂꯣ, ꯐꯖꯅ ꯑꯣꯜꯂꯣ, ꯐꯖꯅ ꯑꯣꯜꯂꯣ꯫ ꯃꯅꯝꯁꯦ ꯌꯦꯡꯉꯣ ꯑꯝꯇ꯫ ꯑꯣꯛꯀꯤꯗꯤ ꯑꯩꯈꯣꯏꯒꯤ ꯏꯇꯥꯎꯗꯤ ꯍꯩꯗꯤ ꯍꯩꯕꯅꯦ꯫ ꯑꯗꯣ ꯑꯣꯛꯁꯦ ꯃꯉꯣꯟꯗ ꯊꯣꯡꯖꯕꯅꯤ, ꯑꯇꯩ ꯉꯥꯅꯨ ꯌꯦꯟꯕꯨꯗꯤ ꯑꯩꯅ ꯈꯔ ꯍꯦꯜꯂꯦ ꯃꯉꯣꯟꯗꯒꯤ, ꯑꯗꯨꯅ ꯑꯣꯛꯁꯤꯗꯤ ꯃꯉꯣꯟꯗ ꯑꯣꯏꯅ ꯊꯣꯡꯖꯔꯦ꯫ ꯑꯃꯤꯠ, ꯅꯪꯒꯤ ꯁꯅꯥꯗꯒꯤ ꯆꯦꯟꯗꯣ ꯑꯝꯇ ꯌꯦꯡꯕꯤꯌꯣ, ꯌꯦꯡꯍꯜꯂꯣ ꯃꯌꯥꯝꯗ꯫ ꯅꯤꯒꯥ, ꯅꯤꯒꯥ꯫ ꯌꯥꯕꯅꯦ, ꯑꯩꯈꯣꯏ ꯑꯃꯤꯠꯀꯤ ꯁꯅꯥꯒꯤ ꯆꯦꯟꯁꯦ ꯍꯟꯗꯛꯇ ꯂꯨꯄꯥ 50,000 ꯄꯤꯅ ꯁꯦꯝꯈꯤꯕꯅꯦ꯫ ꯌꯥꯕꯅꯦ꯫ ꯇꯦꯁ ꯇꯧꯕꯒꯤꯗꯃꯛꯇ ꯑꯣꯛꯁꯥ ꯔꯦꯗꯤ ꯂꯩꯖꯔꯦ꯫ ꯑꯩꯈꯣꯏꯒꯤ ꯃꯤꯁꯇꯔ ꯑꯃꯤꯠꯅ ꯊꯣꯡꯖꯕ ꯑꯣꯛꯁꯥ꯫ ꯑꯇꯩꯗꯤ ꯒꯦꯝꯗ ꯉꯥꯎ ꯂꯩꯔꯦ ꯑꯩꯈꯣꯏꯒꯤ ꯏꯅꯥꯎ ꯆꯤꯡꯈꯩ꯫ ꯍꯥꯎꯕ꯭ꯔꯥ ꯌꯦꯡꯉꯣ, ꯍꯥꯎꯕ꯭ꯔꯥ ꯌꯦꯡꯉꯣ꯫ ꯍꯥꯎꯔꯣ? ꯍꯥꯎꯔꯦ꯫ ꯑꯃꯨꯛꯀ ꯃꯆꯥ ꯑꯃꯒ ꯌꯦꯡꯉꯣ꯫ ꯑꯩ ꯑꯃꯨꯛ ꯇꯦꯁ ꯇꯧꯒꯦ꯫ ꯌꯦꯡꯉꯣ, ꯃꯤꯁꯇꯔ ꯑꯃꯤꯠ꯫ ꯑꯃꯒ ꯂꯧꯈꯠꯂꯣ, ꯆꯤꯡꯈꯩ꯫ ꯌꯥꯔꯦ꯫ ꯑꯗꯨ ꯀꯃꯥꯏꯅ ꯇꯧꯋꯤ? ꯏꯅꯥꯎ ꯆꯤꯡꯈꯩ ꯍꯧꯖꯤꯛ ꯃꯌꯥꯝ ꯑꯃꯤꯠꯀꯤ, ꯑꯩꯈꯣꯏ ꯏꯇꯥꯎ ꯑꯃꯤꯠꯀꯤ ꯑꯣꯛ ꯇꯦꯁ ꯇꯧꯕꯒꯤꯗꯃꯛꯇ ꯔꯦꯗꯤ ꯂꯩꯖꯔꯦ꯫ ꯏꯁꯩꯁꯨ ꯃꯥꯒꯤ ꯑꯅꯧꯕ, ꯅꯧꯅ ꯐꯣꯡꯉꯛꯀꯗꯕ ꯏꯁꯩ ꯊꯥꯔꯤ꯫ ꯅꯪꯅ ꯋꯥꯅ ꯉꯥꯏꯔꯝꯕꯗꯣ ꯂꯥꯛꯂꯦ ꯉꯁꯤ ꯑꯩꯅ꯫ ꯄꯥꯏꯔꯣ ꯑꯩꯒꯤ ꯈꯨꯠ ꯅꯪꯅ, ꯏꯀꯥꯏꯕꯒ ꯇꯧꯔꯣ ꯅꯪꯅ꯫ ꯑꯩꯈꯣꯏꯒꯤ ꯏꯅꯥꯎ ꯑꯖꯤꯠꯁꯨ ꯀꯣꯠꯈ꯭ꯔꯦ꯫ ꯂꯥꯁꯇ ꯑꯩ ꯇꯥꯗꯣꯔꯤꯀꯣ, ꯑꯩꯒꯤꯗꯤ ꯈꯔ ꯈꯥꯝꯃꯨꯍꯦ꯫ ꯑꯩꯒꯤ ꯏꯇꯥꯎ ꯑꯃꯤꯠ ꯀꯣꯠꯈꯤꯗꯣꯔꯦ ꯍꯧꯖꯤꯛ꯫ ꯐꯟ ꯀꯣꯠꯂꯣ ꯏꯇꯥꯎ꯫ ꯐꯖꯅ ꯍꯥꯎꯅ ꯆꯥꯁꯦ ꯉꯁꯤ ꯅꯨꯃꯤꯠꯁꯦ꯫ ꯇꯧꯔꯁꯤ, ꯇꯧꯔꯁꯤ ꯃꯌꯥꯝ꯫ Let's GO. ꯆꯤꯡꯈꯩ ꯆꯥꯈ꯭ꯔꯦ꯫ ꯌꯦꯁ꯫ ꯑꯩ ꯑꯃꯨꯛ ꯀꯣꯠꯂꯒꯦ ꯃꯌꯥꯝ ꯍꯧꯖꯤꯛ꯫ ꯍꯥꯎꯗꯤ ꯍꯥꯎꯔꯅꯤꯀꯣ ꯉꯁꯤ ꯍꯤꯟꯖꯥꯡꯁꯦ꯫ ꯑꯁ, ꯑꯩ ꯌꯧꯔꯛꯄꯗ ꯍꯤꯟꯖꯥꯡ ꯃꯍꯤ ꯂꯩꯍꯧꯗ꯭ꯔꯦꯅꯦ꯫ ꯃꯌꯥꯝ ꯍꯥꯎꯅꯤ꯫ ꯅꯪ ꯑꯣꯛ ꯊꯣꯡꯕꯁꯦ ꯑꯣꯛ ꯌꯥꯎꯗ꯭ꯔꯁꯨ ꯍꯥꯎꯅꯤꯕ꯫ ꯑꯣꯛ ꯌꯥꯎꯗ꯭ꯔꯁꯨ ꯍꯥꯎꯅꯤ ꯍꯥꯏꯁꯦ꯫ ꯆꯤꯡꯈꯩꯒꯤ ꯏꯁꯩ ꯃꯌꯥꯝꯗ ꯇꯥꯍꯟꯒꯦ꯫ ꯅꯨꯡꯁꯤ ꯋꯥꯔꯤ ꯇꯥꯔꯝꯃꯤ, ꯅꯪꯁꯨ ꯉꯟꯅ ꯅꯥꯊꯔꯛꯄ ꯊꯥꯖꯩ ꯅꯪꯅ ꯑꯩꯅ꯫ ꯁꯨꯝꯂꯤ ꯑꯩꯅ꯫ ꯃꯌꯥꯝ ꯆꯥꯛ ꯆꯥꯕ ꯍꯧꯅꯔꯒꯦ꯫ ꯆꯥꯛ ꯆꯥ ꯂꯣꯏꯔꯒ ꯑꯃꯨꯛ ꯏꯟꯇꯔꯚ꯭ꯌꯨ ꯁꯦꯁꯟ ꯃꯆꯥ ꯑꯃ ꯇꯧꯖꯔꯒꯦ꯫ ꯍꯧꯖꯤꯛ ꯑꯗꯨ ꯂꯣꯏꯔꯒ, ꯆꯥꯛ ꯆꯥ ꯂꯣꯏꯔꯒ ꯐꯖꯅ ꯄꯦꯟꯅ ꯆꯥꯛ ꯆꯥꯔꯒꯦ ꯃꯌꯥꯝ꯫ ꯀꯃꯥꯏꯅ ꯇꯧꯒꯦ ꯍꯤꯟꯖꯥꯡꯗꯣ? ꯌꯥꯗ꯭ꯔꯦ, ꯌꯥꯗ꯭ꯔꯦ, ꯑꯩ ꯄꯨꯛꯁꯦ ꯌꯥꯗ꯭ꯔꯦ꯫ ꯀꯔꯤ? ꯅꯣꯛꯄꯗ ꯄꯨꯛ ꯅꯥꯔꯦ꯫ ꯑꯖꯤꯠ, ꯀꯃꯥꯏꯅ ꯇꯧꯔꯤ? ꯍꯥꯎꯔꯦ꯫ ꯑꯝꯇ ꯃꯌꯥꯝꯗ ꯑꯝꯇ ꯍꯥꯏꯌꯨꯗꯅ꯫ ꯉꯁꯤꯒꯤ ꯑꯩꯈꯣꯏ ꯗꯥ ꯑꯃꯤꯠꯅ ꯑꯣꯛ ꯊꯣꯡꯕꯁꯦ ꯑꯩꯈꯣꯏꯒꯤ ꯀꯌꯥꯝ ꯃꯇꯤꯛ ꯍꯥꯎꯔꯦ ꯍꯥꯏꯕꯗ, ꯑꯣꯛ ꯌꯥꯎꯗ꯭ꯔꯁꯨ ꯑꯣꯛ ꯊꯣꯡꯕꯁꯦ ꯌꯥꯝ ꯊꯤꯅ ꯍꯥꯎꯔꯦ꯫ ꯌꯥꯝ ꯍꯥꯎꯔꯦ ꯉꯁꯤ꯫ ꯑꯩꯈꯣꯏꯒꯤ ꯆꯤꯡꯈꯩꯗ ꯑꯃꯨꯛ ꯍꯪꯉꯦ, ꯉꯁꯤ ꯍꯤꯟꯖꯥꯡ ꯀꯃꯥꯏꯅ ꯇꯧꯔꯤ? ꯆꯤꯡꯈꯩ, ꯀꯃꯥꯏꯅ ꯇꯧꯔꯤ? ꯄꯨꯛ ꯌꯥꯗ꯭ꯔꯦ, ꯄꯨꯛ ꯌꯥꯗ꯭ꯔꯦ, ꯄꯨꯛ ꯄꯤꯛꯁꯜꯂꯦ꯫ ꯄꯣꯛꯈꯥꯏꯈ꯭ꯔꯕꯣ? ꯍꯥꯎꯔꯦ ꯌꯥꯝꯅ꯫ ꯄꯣꯛꯈꯥꯏꯗꯣꯔꯦ ꯍꯥꯏꯔꯦ꯫ ꯃꯌꯥꯝ, ꯑꯩꯅ ꯃꯃꯥꯡꯗ ꯍꯥꯏꯖꯈꯤꯕꯒꯤ ꯃꯇꯨꯡ ꯏꯟꯅ ꯑꯩꯈꯣꯏ ꯍꯧꯖꯤꯛ ꯆꯥꯛ ꯆꯥꯅꯕ ꯂꯣꯏꯖꯔꯦ꯫ ꯑꯗꯣ ꯆꯥꯛ ꯆꯥꯅꯕ ꯂꯣꯏꯔꯕ ꯃꯇꯨꯡꯗ ꯑꯩꯒꯤ ꯏꯅꯥꯎ ꯆꯤꯡꯈꯩꯒ ꯍꯧꯖꯤꯛ ꯏꯟꯇꯔꯚ꯭ꯌꯨ ꯁꯦꯁꯟ, ꯑꯟꯑꯣꯐꯤꯁꯤꯌꯦꯜ ꯏꯟꯇꯔꯚ꯭ꯌꯨ ꯍꯥꯏꯇꯥꯔꯦ, ꯃꯃꯥꯡꯗ ꯑꯕꯤꯁꯦꯛꯀ ꯇꯧꯈꯤ ꯑꯗꯨꯃꯥꯏꯅ ꯃꯌꯥꯝꯒꯤ ꯔꯤꯀ꯭ꯋꯦꯁꯀꯤ ꯃꯇꯨꯡ ꯏꯟꯅ ꯑꯗꯣ ꯉꯁꯤ ꯏꯟꯇꯔꯚ꯭ꯌꯨꯁꯦ ꯂꯧꯖꯕꯒꯤꯗꯃꯛꯇ ꯃꯌꯥꯝ ꯔꯦꯗꯤ ꯂꯩꯖꯔꯦ꯫ ꯍꯧꯖꯤꯛ ꯏꯅꯥꯎ ꯆꯤꯡꯈꯩ ꯍꯧꯖꯤꯛ ꯑꯩꯈꯣꯏꯒ ꯐꯝꯃꯦ, ꯑꯩꯈꯣꯏꯒ ꯂꯩꯖꯔꯦ꯫ ꯍꯧꯖꯤꯛ ꯏꯅꯥꯎ ꯆꯤꯡꯈꯩ ꯆꯥꯛ ꯆꯥꯕ ꯂꯣꯏꯔꯦ꯫ ꯆꯥꯛ ꯆꯥꯕ ꯂꯣꯏꯔꯒ ꯐꯖꯅ ꯆꯥꯈ꯭ꯔꯦ ꯃꯥꯁꯨ꯫ ꯑꯗꯣ ꯏꯅꯥꯎ ꯆꯤꯡꯈꯩꯗ ꯐꯣꯀꯁ ꯇꯧꯖꯔꯁꯦ ꯃꯌꯥꯝ ꯄꯨꯝꯅꯃꯛ꯫ ꯑꯗꯣ ꯑꯩꯅ ꯑꯍꯥꯟꯕꯗ ꯏꯅꯥꯎ ꯆꯤꯡꯈꯩꯗ ꯍꯥꯏꯖꯅꯤꯡꯕꯁꯦ, ꯍꯟꯗꯛ ꯉꯁꯤꯒꯤ ꯍꯤꯟꯖꯥꯡꯗꯣ ꯀꯃꯥꯏꯅ ꯇꯧꯈꯤꯒꯦ? ꯑꯁ, ꯌꯥꯝ ꯍꯥꯎꯋꯦꯗ, ꯑꯃꯤꯠꯁꯨ ꯌꯥꯝ ꯊꯣꯡꯕ ꯍꯩ꯫ ꯑꯩꯒꯤ ꯏꯇꯥꯎ ꯑꯃꯤꯠ ꯍꯧꯖꯤꯛ ꯀꯦꯃꯦꯔꯥꯃꯦꯟ ꯑꯣꯏꯖꯔꯤꯕ, ꯉꯁꯤ ꯍꯤꯟꯖꯥꯡꯗꯣ ꯃꯥꯅ ꯊꯣꯡꯈꯤꯕꯅꯤ, ꯃꯌꯥꯝꯅꯁꯨ ꯑꯗꯨꯝ ꯎꯕꯤꯔꯝꯒꯅꯤ꯫ ꯑꯗꯣ ꯀꯌꯥꯝ ꯆꯥꯈꯤ ꯆꯤꯡꯈꯩ? ꯆꯥꯕ ꯍꯥꯏꯕꯨ ꯌꯥꯝ ꯆꯥꯗꯤ ꯆꯥꯈ꯭ꯔꯦ, ꯌꯥꯝꯗꯤ ꯆꯥꯈ꯭ꯔꯦ꯫ ꯌꯥꯝ ꯆꯥꯈ꯭ꯔꯦ꯫ ꯉꯁꯤ ꯑꯍꯥꯟꯕ ꯑꯣꯏꯔꯝꯒꯅꯤ ꯅꯪꯅ ꯌꯥꯝꯅ ꯑꯣꯛ ꯆꯥꯈꯤꯗꯣ꯫ ꯍꯣꯏ, ꯉꯁꯤꯅ ꯈ꯭ꯋꯥꯏ ꯍꯥꯎꯔꯦ꯫ ꯉꯁꯤꯅ ꯈ꯭ꯋꯥꯏ ꯍꯥꯎꯔꯦ ꯅꯠꯇ꯭ꯔꯥ? ꯐꯔꯦ, ꯐꯔꯦ, ꯑꯗꯣ ꯑꯩꯅ ꯑꯩꯈꯣꯏꯒꯤ ꯏꯟꯇꯔꯚ꯭ꯌꯨꯁꯦ ꯀꯩꯅꯣ ꯍꯧꯗ꯭ꯔꯤꯉꯩ ꯃꯃꯥꯡꯗ ꯑꯩꯅ ꯏꯅꯥꯎ ꯆꯤꯡꯈꯩꯗ ꯑꯣꯛꯀꯤ ꯃꯔꯝꯗ, ꯁꯥꯒꯤ ꯃꯔꯝꯗ ꯍꯪꯉꯦ, ꯑꯟꯑꯣꯐꯤꯁꯤꯌꯦꯜ ꯑꯣꯏꯅ꯫ ꯍꯧꯖꯤꯛ ꯏꯟꯇꯔꯚ꯭ꯌꯨ ꯍꯧꯖꯔꯁꯤ꯫ ꯑꯩꯅ ꯑꯍꯥꯟꯕ ꯑꯩꯈꯣꯏꯅ ꯍꯪꯅꯤꯡꯉꯤꯁꯦ, ꯈꯪꯅꯤꯡꯉꯤꯁꯦ, ꯃꯌꯥꯝꯗꯁꯨ, ꯚ꯭ꯌꯨꯋꯔꯁꯤꯡꯗꯁꯨ ꯍꯥꯏꯕꯤꯌꯨ, ꯏꯅꯥꯎ ꯆꯤꯡꯈꯩꯒꯤ ꯍꯧꯔꯛꯐꯝ, ꯏꯅꯥꯎ ꯆꯤꯡꯈꯩꯁꯦ ꯀꯥꯏꯗꯒꯤꯅꯣ, ꯀꯔꯤ ꯂꯝꯗꯒꯤꯅꯣ, ꯑꯩꯈꯣꯏꯒꯤ ꯏꯅꯥꯎ ꯆꯤꯡꯈꯩꯒꯤ ꯃꯃꯥ ꯄꯄꯥꯒꯤ ꯃꯃꯤꯡꯅ ꯀꯔꯤ ꯀꯧꯕ, ꯑꯗꯨ ꯃꯌꯥꯝꯗ ꯑꯝꯇ ꯈꯪꯍꯟꯁꯦ꯫ ꯍꯦꯂꯣ ꯑꯦꯕ꯭ꯔꯤꯋꯥꯟ, ꯑꯩꯒꯤ ꯃꯤꯡꯅ ꯆꯤꯡꯈꯩ ꯆꯥꯡꯉꯝꯃꯦꯝ ꯍꯥꯏꯔꯦ꯫ ꯆꯤꯡꯈꯩ ꯆꯥꯡꯉꯝꯃꯦꯝ ꯀꯧꯋꯦ, ꯑꯗꯨꯒ ꯑꯩꯒꯤ ꯈꯨꯟꯒꯤ ꯃꯤꯡꯁꯤꯅ ꯁꯤꯡꯒ꯭ꯔꯤꯕꯣꯟ ꯀꯧꯋꯦ, ꯑꯗꯨꯒ ꯁꯤꯜꯆꯔꯗꯒꯤꯅꯦ ꯑꯩꯁꯦ꯫ ꯑꯗꯨꯒ ꯃꯃꯥꯒꯤ ꯃꯤꯡꯅ CH ꯃꯅꯤꯇꯣꯝꯕꯤ ꯗꯦꯕꯤ ꯀꯧꯏ, ꯑꯗꯨꯒ ꯄꯄꯥꯒꯤ ꯃꯤꯡꯅ CH ꯕꯤꯗꯤꯠ ꯀꯨꯃꯥꯔ ꯀꯧꯏ꯫ ꯑꯣꯀꯦ, ꯑꯗꯣ ꯏꯆꯤꯜ ꯏꯅꯥꯎꯗꯤ ꯀꯌꯥ ꯁꯨꯕ? ꯏꯆꯤꯜ ꯏꯅꯥꯎ ꯑꯅꯤ ꯁꯨꯏ, ꯅꯨꯄꯥ ꯑꯅꯤꯈꯛ꯫ ꯅꯨꯄꯥ ꯑꯅꯤꯈꯛ꯫ ꯑꯩꯅ ꯑꯍꯟ ꯑꯣꯏꯔꯦ꯫ ꯑꯣ꯫ ꯑꯗꯣ ꯅꯦꯛꯁ, ꯏꯅꯥꯎ ꯆꯤꯡꯈꯩꯒꯤ ꯃꯌꯥꯝꯅ ꯈꯪꯂꯦ ꯍꯧꯖꯤꯛ ꯏꯅꯥꯎ ꯆꯤꯡꯈꯩꯒꯤ ꯂꯩꯐꯝ꯫ ꯑꯗꯣ ꯑꯩꯅ ꯏꯅꯥꯎ ꯆꯤꯡꯈꯩꯗ ꯍꯧꯖꯤꯛ ꯍꯪꯅꯤꯡꯉꯤꯁꯦ, ꯏꯅꯥꯎ ꯆꯤꯡꯈꯩꯒꯤ ꯏꯁꯩꯒꯤ ꯑꯩꯈꯣꯏꯒꯤ ꯖꯔꯅꯤꯁꯦ ꯀꯃꯥꯏꯅ ꯍꯧꯈꯤꯅꯣ? ꯑꯗꯨ ꯂꯣꯏꯔꯒ ꯍꯥꯏꯗꯤ ꯀꯃꯥꯏꯅ ꯑꯩꯈꯣꯏ, ꯕꯤꯀꯣꯁ ꯏꯅꯥꯎ ꯆꯤꯡꯈꯩꯒꯤ ꯍꯧꯖꯤꯛꯀꯤ ꯆꯍꯤꯁꯤꯒꯗꯤ ꯃꯤ ꯃꯌꯥꯝ ꯂꯥꯏꯔꯤꯛ ꯇꯝꯅꯔꯤꯀꯣ ꯍꯧꯖꯤꯛꯁꯨ, ꯍꯧꯖꯤꯛ ꯁ꯭ꯇꯗꯤ ꯇꯧꯕꯒꯤ ꯃꯇꯝꯅꯦꯕ꯫ ꯑꯗꯣ ꯏꯅꯥꯎ ꯆꯤꯡꯈꯩꯅ ꯍꯧꯖꯤꯛ ꯌꯥꯝ ꯐꯥꯎꯔꯤꯁꯦ, ꯃꯃꯤꯡ ꯆꯠꯂꯤꯁꯦ, ꯍꯥꯏꯗꯤ ꯀꯃꯥꯏꯅ ꯍꯧꯈꯤꯅꯣ? ꯑꯗꯨ ꯂꯣꯏꯔꯒ ꯖꯔꯅꯤꯁꯦ, ꯑꯩꯈꯣꯏꯒꯤ ꯏꯁꯩꯒꯤ ꯖꯔꯅꯤꯁꯦ ꯀꯃꯥꯏꯅ ꯍꯧꯈꯤ? ꯑꯗꯨ ꯂꯣꯏꯔꯒ ꯀꯅꯥꯅ ꯏꯟꯁꯄꯤꯔꯦꯁꯟ ꯄꯤꯈꯤ, ꯀꯔꯤꯃꯥꯏꯅ ꯍꯧꯈꯤꯅꯣ? ꯑꯗꯨ ꯃꯌꯥꯝꯗ ꯑꯝꯇ ꯁꯤꯌꯔ ꯇꯧꯃꯤꯟꯅꯁꯤ꯫ ꯍꯧꯔꯛꯄꯁꯦ ꯑꯩꯈꯣꯏ ꯕꯕꯥꯅ ꯀꯩꯅꯣ ꯇꯝꯍꯜꯂꯦ, ꯏꯁꯩ ꯇꯝꯍꯜꯂꯦꯀꯣ, ꯍꯥꯟꯅ ꯑꯉꯥꯡ ꯑꯣꯏꯔꯤꯉꯩꯗ꯫ ꯑꯗꯣ ꯑꯉꯥꯡ ꯑꯣꯏꯔꯤꯉꯩꯗ ꯇꯝꯃꯦ, ꯇꯝꯃꯒ ꯁ꯭ꯇꯦꯖ ꯑꯃꯐꯥꯎ ꯂꯣꯏꯔꯦ꯫ ꯁ꯭ꯇꯦꯖ ꯑꯃꯐꯥꯎ ꯂꯣꯏꯔꯀꯥꯟꯗ ꯑꯗꯨꯗꯒꯤ ꯍꯥꯏꯗꯤ ꯁꯨꯃꯥꯏꯅ ꯁꯣꯁꯦꯜ ꯃꯦꯗꯤꯌꯥꯗ ꯏꯁꯩꯁꯦ ꯀꯃꯥꯏꯅ ꯐꯣꯡꯒꯅꯤ ꯈꯣꯠꯀꯅꯤ, ꯑꯗꯒꯤ ꯑꯁꯤꯒꯤ ꯐꯤꯜꯁꯤꯗ ꯑꯩ ꯀꯩꯁꯨꯝ ꯈꯪꯗ꯭ꯔꯦꯕ꯫ ꯑꯗꯨꯗꯒꯤ ꯗꯥ ꯑꯕꯤꯁꯦꯛ ꯐꯪꯅꯔꯦ, ꯗꯥ ꯑꯕꯤꯁꯦꯛꯀ ꯐꯪꯅꯔꯀꯥꯟꯗ ꯑꯗꯨꯗꯒꯤ ꯑꯩꯒ ꯗꯥ ꯑꯕꯤꯁꯦꯛꯀ ꯇꯥꯟꯅꯔ ꯈꯣꯠꯅꯔꯒ ꯁꯨꯃꯥꯏꯅ ꯁꯣꯁꯦꯜ ꯃꯦꯗꯤꯌꯥꯗ ꯏꯁꯩ ꯀꯩꯀꯥ ꯍꯥꯏꯗꯤ ꯃꯤꯉꯣꯟꯗ ꯇꯥꯍꯟꯕ ꯈꯣꯠꯍꯟꯕ, ꯑꯗꯨꯗꯒꯤ ꯑꯗꯨꯁꯤꯡꯗꯣ ꯍꯧꯔꯦ꯫ ꯑꯗꯨ ꯂꯣꯏꯔꯒ ꯏꯟꯁꯄꯤꯔꯦꯁꯟꯁꯦ ꯀꯅꯥ ꯑꯣꯏꯗꯣꯏꯅꯣ? ꯏꯟꯁꯄꯤꯔꯦꯁꯟꯁꯦ ꯀꯅꯥꯝꯃꯨꯛꯇꯗꯤ ꯍꯥꯏꯗ꯭ꯔꯤ ꯑꯩꯁꯨ, ꯑꯗꯣ ꯍꯥꯏꯔꯨꯔꯒꯗꯤ ꯗꯥ ꯑꯕꯤꯁꯦꯛ ꯑꯣꯏꯗꯣꯏꯅꯦ꯫ ꯗꯥ ꯑꯕꯤꯁꯦꯛꯅ, ꯆꯨꯝꯃꯦ, ꯆꯨꯝꯃꯦ꯫ ꯗꯥ ꯑꯕꯤꯁꯦꯛꯅ ꯌꯥꯝꯅ ꯃꯇꯦꯡꯁꯨ ꯄꯥꯡꯈꯤꯕ, ꯁꯞꯄꯣꯔꯠꯁꯨ ꯌꯥꯝ ꯇꯧꯕꯤꯕ ꯍꯧꯔꯛꯄ ꯃꯇꯝꯗ꯫ ꯍꯣꯏ꯫ ꯍꯧꯔꯛꯄ ꯃꯇꯝꯗ ꯏꯅꯥꯎ ꯑꯕꯤꯁꯦꯛꯀꯤ, ꯁꯣꯔꯤ, ꯏꯅꯥꯎ ꯆꯤꯡꯈꯩꯒꯤ ꯀꯩꯅꯣ ꯇꯧꯕ, ꯑꯩ ꯑꯕꯤꯁꯦꯛꯇ ꯍꯥꯏ ꯂꯩꯔꯦ, ꯃꯌꯥꯝ ꯋꯥꯔꯧꯕꯤꯔꯣꯏ꯫ ꯑꯗꯣ ꯏꯅꯥꯎ ꯆꯤꯡꯈꯩꯒꯤ ꯖꯔꯅꯤꯁꯦ ꯑꯗꯨꯃꯥꯏꯅ ꯁ꯭ꯇꯥꯔꯠ ꯑꯣꯏꯔꯦ꯫ ꯑꯗꯣ ꯑꯩꯅ ꯍꯧꯖꯤꯛ ꯍꯪꯅꯤꯡꯉꯤꯁꯦ ꯏꯅꯥꯎ ꯃꯊꯪ ꯂꯥꯛꯄꯗ ꯑꯩꯈꯣꯏꯒꯤ ꯏꯅꯥꯎ ꯆꯤꯡꯈꯩ ꯍꯟꯗꯛ ꯄ꯭ꯔꯣꯒ꯭ꯔꯥꯝ ꯃꯌꯥꯝ ꯆꯠꯂꯨꯔꯦ꯫ ꯑꯩꯈꯣꯏ ꯅꯣꯏ ꯗꯥ ꯑꯕꯤꯁꯦꯛꯀꯁꯨ ꯄꯨꯟꯅ ꯄ꯭ꯔꯣꯒ꯭ꯔꯥꯝ ꯃꯌꯥꯝ ꯆꯠꯂꯨꯔꯦ꯫ ꯑꯗꯣ ꯍꯟꯗꯛꯀꯤ ꯄ꯭ꯔꯣꯒ꯭ꯔꯥꯝ ꯆꯠꯄꯁꯤꯒ ꯐꯦꯟ ꯃꯌꯥꯝꯒꯤ ꯔꯤꯌꯦꯛꯁꯟ, ꯑꯗꯨ ꯂꯣꯏꯔꯒ ꯄ꯭ꯔꯣꯒ꯭ꯔꯥꯝꯒꯤ ꯍꯥꯏꯗꯤ ꯖꯔꯅꯤꯗꯣ, ꯄ꯭ꯔꯣꯒ꯭ꯔꯥꯝ ꯍꯟꯗꯛ ꯆꯠꯂꯨꯕ ꯄ꯭ꯔꯣꯒ꯭ꯔꯥꯝꯁꯤꯡꯗꯨꯒꯤ ꯖꯔꯅꯤꯗꯣ, ꯑꯗꯨꯒꯤ ꯃꯇꯦꯛ ꯈꯔꯇꯪ ꯃꯌꯥꯝꯗ ꯁꯤꯌꯥꯔ ꯇꯧꯃꯤꯟꯅꯁꯤ꯫ ꯑꯗꯣ ꯐꯥꯔꯁ ꯄ꯭ꯔꯣꯒ꯭ꯔꯥꯝꯁꯤꯅ ꯀꯩꯅꯣ ꯃꯅꯤꯄꯨꯔꯗ ꯑꯣꯏꯔꯦ꯫ ꯃꯅꯤꯄꯨꯔꯁꯦ ꯑꯩ ꯐꯥꯔꯁꯅꯤꯅ, ꯍꯥꯏꯗꯤ ꯑꯩꯅ ꯀꯃꯥꯏꯅ ꯄꯔꯐꯣꯔꯝ ꯇꯧꯅꯤꯗꯣ ꯑꯩꯁꯨ ꯐꯖꯅ ꯈꯪꯗ꯭ꯔꯤꯕꯅꯤꯅ, ꯍꯣꯏ, ꯑꯗꯨꯒ ꯇꯧꯕꯗ ꯌꯥꯝꯅꯁꯨ ꯅꯨꯡꯉꯥꯏꯈ꯭ꯔꯦ꯫ ꯑꯗꯨ ꯂꯣꯏꯔꯒ, ꯍꯣꯏ, ꯑꯗꯨꯗꯁꯨ ꯍꯥꯏꯗꯤ ꯁꯣꯏꯈꯤꯕꯁꯨ ꯌꯥꯎꯋꯤ, ꯍꯥꯏꯗꯤ ꯂꯣꯏꯅꯃꯛ ꯆꯨꯝꯃꯦꯅ ꯂꯩꯇꯦꯀꯣ, ꯍꯥꯏꯗꯤ ꯑꯗꯨꯗꯒꯤ ꯁꯣꯏꯈꯤꯕꯗꯣ ꯑꯩ ꯏꯁꯥ ꯏꯊꯟꯇ ꯈꯟꯖꯔꯒ, ꯍꯣꯏ, ꯁꯤꯗꯤ ꯃꯊꯪꯗ ꯇꯧꯔꯔꯣꯏꯒꯦ ꯈꯜꯂꯦ꯫ ꯑꯗꯨꯗꯒꯤ ꯅꯦꯛꯁꯁꯤꯅ ꯑꯃꯨꯛ ꯍꯣꯖꯥꯏꯗ ꯑꯣꯏꯈꯔꯦ꯫ ꯍꯣꯖꯥꯏꯁꯤꯒꯅ ꯑꯩꯒ ꯗꯥ ꯑꯕꯤꯁꯦꯛꯀ ꯄꯨꯟꯅ ꯑꯃꯨꯛꯇ ꯄꯔꯐꯣꯔꯝ ꯇꯧꯔꯦ꯫ ꯑꯗꯨꯗꯅ ꯄꯨꯔꯥ ꯀ꯭ꯔꯥꯎꯗꯁꯤ ꯄꯨꯔꯥ ꯀ꯭ꯔꯦꯖꯤꯅꯤ, ꯍꯥꯏꯗꯤ ꯄꯨꯔꯥ ꯈꯨꯠꯀ ꯄꯥꯏ ꯈꯣꯠ ꯆꯤꯡ ꯈꯣꯠ ꯇꯧꯋꯦ꯫ ꯑꯁꯥꯝꯒꯤ ꯍꯣꯖꯥꯏꯗꯀꯣ꯫ ꯍꯣꯏ, ꯍꯣꯏ꯫ ꯑꯗꯨꯃꯒ ꯌꯥꯝ ꯅꯨꯡꯉꯥꯏꯈ꯭ꯔꯦ꯫ ꯑꯗꯨ ꯂꯣꯏꯔꯒ ꯃꯣꯏ ꯐꯦꯟꯁꯤꯡꯅ, ꯍꯥꯏꯗꯤ ꯐꯦꯟꯁꯤꯡꯅ ꯑꯩꯈꯣꯏꯒꯤ ꯏꯁꯩ, ꯍꯥꯏꯗꯤ ꯑꯩꯈꯣꯏꯅ ꯁꯛꯄ ꯂꯦꯞꯄꯒꯁꯨꯀꯣ, ꯃꯣꯏꯅ ꯑꯗꯨꯝ ꯀꯟꯇꯤꯅ꯭ꯌꯨ ꯇꯧꯔꯛꯄꯗꯣ, ꯑꯗꯨ ꯌꯥꯝ ꯅꯨꯡꯉꯥꯏ꯫ ꯍꯥꯏꯗꯤ ꯑꯥꯔꯇꯤꯁ ꯑꯣꯏꯅ ꯑꯣꯏꯔꯒ, ꯍꯥꯏꯗꯤ ꯑꯗꯨꯃꯥꯏꯅ ꯑꯗꯨꯒꯤ ꯐꯤꯂꯤꯡꯁꯇꯣ꯫ ꯍꯣꯏ, ꯑꯗꯨꯒꯤ ꯐꯤꯂꯤꯡꯁꯦ ꯍꯥꯏꯗꯤ ꯑꯟꯑꯦꯛꯁꯄ꯭ꯔꯦꯁꯤꯕꯜ ꯍꯥꯏꯒꯗ꯭ꯔꯥ? ꯃꯥꯅꯦ, ꯐꯣꯡꯗꯣꯛꯄ, ꯑꯩꯈꯣꯏ ꯍꯣꯏ꯫ ꯋꯥꯍꯩꯅ ꯐꯣꯡꯗꯣꯛꯄ ꯌꯥꯗꯕ ꯐꯤꯂꯤꯡꯁꯅꯦꯕ, ꯌꯥꯝ ꯅꯨꯡꯉꯥꯏꯕ꯫ ꯍꯣꯏ꯫ ꯑꯗꯨꯏ ꯃꯊꯪꯗ ꯑꯇꯩꯗꯤ, ꯑꯇꯩ ꯑꯇꯩ ꯁꯣꯗꯨꯗꯤ? ꯑꯇꯩ ꯑꯇꯩ ꯁꯣ, ꯍꯣꯏ, ꯍꯣꯖꯥꯏ ꯂꯣꯏꯔꯒ ꯑꯃꯨꯛꯀ ꯑꯃꯨꯛ ꯃꯅꯤꯄꯨꯔꯗ ꯀꯧꯔꯦ꯫ ꯃꯅꯤꯄꯨꯔꯗ ꯀꯧꯔꯀꯥꯟꯗ ꯀꯛꯆꯤꯡꯗ ꯑꯣꯏ, ꯑꯗꯨꯗꯨꯅ ꯑꯃꯨꯛ ꯀꯩꯅꯣ ꯑꯣꯏꯈ꯭ꯔꯦ꯫ ꯑꯗꯨ ꯀꯣꯚꯤꯗꯀꯤ ꯃꯇꯥꯡ ꯑꯣꯏꯈꯤꯕꯒꯤ ꯀꯦꯟꯁꯦꯜ ꯑꯣꯏꯈ꯭ꯔꯦ꯫ ꯑꯗꯨꯗꯣ ꯀꯦꯟꯁꯦꯜꯗꯤ ꯑꯣꯏꯔꯁꯨ ꯀꯩꯅꯣ ꯑꯣꯏꯅ ꯇꯧꯈ꯭ꯔꯦ, ꯃꯤꯅꯤ ꯀꯟꯁꯔꯠ ꯑꯣꯏꯅ ꯇꯧꯈ꯭ꯔꯦ꯫ ꯍꯣꯏ, ꯑꯗꯨꯒꯁꯨ ꯃꯤ ꯂꯤꯛꯑꯁꯨ ꯌꯥꯝ ꯅꯨꯡꯉꯥꯏꯈ꯭ꯔꯦ ꯑꯗꯨꯁꯨ ꯌꯥꯝꯅ꯫ ꯑꯗꯒꯤ ꯂꯥꯁ ꯑꯣꯏꯅ ꯍꯟꯗꯛ ꯀꯩꯅꯣ ꯋꯤꯟꯇꯔ ꯃꯦꯂꯣꯗꯤꯁ ꯗ ꯏꯁꯇ ꯇꯧꯈ꯭ꯔꯦ, ꯃꯅꯤꯄꯨꯔꯗꯀꯣ꯫ ꯑꯗꯨꯁꯨ ꯌꯥꯝ ꯅꯨꯡꯉꯥꯏꯈ꯭ꯔꯦ꯫ ꯍꯥꯏꯗꯤ ꯑꯗꯨꯒꯁꯨ ꯀꯣꯚꯤꯗ ꯃꯇꯥꯡꯅꯤ, ꯑꯗꯨꯏꯁꯨ ꯀ꯭ꯔꯥꯎꯗꯇꯣ 50% ꯂꯤꯛꯊꯍꯜꯂꯒ ꯇꯧꯈ꯭ꯔꯦ꯫ ꯑꯗꯨꯏꯁꯨ ꯍꯥꯏꯗꯤ ꯃꯤ ꯂꯤꯛꯑꯁꯨ ꯑꯗꯨꯁꯨ ꯌꯥꯝ ꯅꯨꯡꯉꯥꯏꯈ꯭ꯔꯦ꯫ ꯀꯣꯚꯤꯗꯁꯦ ꯂꯩꯔꯝꯗꯕ ꯇꯥꯔꯗꯤ ꯑꯇꯩꯒ ꯍꯦꯟꯅ ꯄꯣꯛꯈꯥꯏꯗꯣꯏꯅꯦꯕ ꯃꯤꯁꯤꯡꯁꯦ꯫ ꯑꯗꯣ ꯀꯣꯚꯤꯗꯅ ꯃꯔꯝ ꯑꯣꯏꯔꯒ ꯃꯤꯗꯣ 50%ꯗ ꯇꯤꯟꯈꯤ꯫ ꯑꯗꯨ ꯑꯣꯏꯔꯁꯨ ꯌꯥꯝꯅ ꯁꯛꯁꯦꯁꯇꯤ ꯑꯣꯏꯈꯤ ꯄ꯭ꯔꯣꯒ꯭ꯔꯥꯝꯁꯤꯡꯗꯣ꯫ ꯑꯩꯁꯨ ꯌꯦꯡꯖꯩ, ꯑꯣꯟꯂꯥꯏꯟꯗ ꯎꯖꯩ꯫ ꯑꯩꯁꯨ ꯇꯉꯥꯏ ꯐꯗꯕꯒꯤ ꯂꯥꯛꯄꯗꯤ ꯌꯥꯎꯕꯗꯤ, ꯁꯔꯨꯛ ꯌꯥꯕꯗꯤ ꯉꯝꯍꯧꯗ꯭ꯔꯦ꯫ ꯑꯗꯣ ꯌꯥꯝꯅꯗꯤ ꯅꯨꯡꯉꯥꯏꯈꯤ ꯍꯥꯏꯇꯥꯔꯦ ꯄ꯭ꯔꯣꯒ꯭ꯔꯥꯝꯗꯣ꯫ ꯑꯩ ꯏꯃꯥꯟꯅꯕꯁꯤꯡ, ꯏꯇꯥꯎꯁꯤꯡꯗꯒꯤ ꯏꯟꯐꯣꯔꯃꯦꯁꯟ ꯂꯧꯖꯩ ꯃꯣꯏꯒꯤ ꯀꯩꯅꯣꯒꯤ ꯄ꯭ꯔꯣꯒ꯭ꯔꯥꯝꯒꯤ ꯃꯔꯝꯗ꯫ ꯌꯥꯝ ꯅꯨꯡꯉꯥꯏ ꯄ꯭ꯔꯣꯒ꯭ꯔꯥꯝꯁꯤꯡꯗꯣ ꯎꯔꯒ꯫ ꯑꯗꯣ ꯍꯧꯖꯤꯛ ꯍꯧꯖꯤꯛ ꯀꯩꯅꯣ, ꯑꯩꯅ ꯏꯅꯥꯎ ꯆꯤꯡꯈꯩꯗ ꯅꯦꯛꯁ ꯀꯣꯏꯁꯟꯁꯦ ꯍꯪꯅꯤꯡꯕꯁꯦ, ꯍꯧꯖꯤꯛ ꯏꯁꯩ ꯃꯌꯥꯝ ꯐꯣꯡꯉꯦꯀꯣ꯫ ꯑꯗꯣ ꯑꯕꯤꯁꯦꯛꯀꯤꯁꯨ ꯅꯍꯥꯟ ꯂꯥꯛꯑꯝꯃꯦ, ꯃꯥꯒꯤꯁꯨ ꯏꯁꯩ ꯃꯌꯥꯝ ꯀꯩꯅꯣ ꯇꯥꯍꯜꯂꯦ, ꯑꯅꯧ ꯑꯅꯧꯕ ꯏꯁꯩ꯫ ꯑꯗꯣ ꯏꯅꯥꯎ ꯆꯤꯡꯈꯩꯒꯤ ꯏꯁꯩꯁꯦ ꯍꯟꯗꯛ ꯆꯍꯤꯁꯦ ꯀꯌꯥꯝ ꯌꯥꯝ ꯐꯣꯡꯉꯛꯇꯣꯏꯅꯣ? ꯑꯗꯨ ꯂꯣꯏꯔꯒ ꯑꯞꯀꯃꯤꯡ, ꯍꯥꯏꯗꯤ ꯏꯅꯧ ꯅꯧꯅ ꯔꯤꯁꯦꯟ ꯐꯣꯡꯒꯗꯕ ꯏꯁꯩꯁꯦ ꯀꯔꯤꯅꯣ, ꯃꯌꯥꯝꯗ ꯑꯝꯇꯪ ꯈꯪꯍꯟꯕꯤꯌꯨ꯫ ꯔꯤꯁꯦꯟꯁꯦ ꯑꯩꯒ ꯗꯥ ꯑꯕꯤꯁꯦꯛꯀꯤ ꯂꯩꯔꯦ, ꯗꯥ ꯑꯕꯤꯁꯦꯛ ꯆꯦꯅꯦꯜꯗ ꯊꯥꯒꯠꯀꯗꯕ ꯊꯧꯁꯥꯗ꯭ꯔꯕ ꯍꯥꯏꯅ꯫ ꯃꯌꯥꯝꯁꯨ ꯑꯗꯨꯝ ꯇꯥꯕꯤꯔꯝꯃꯅꯤ ꯃꯇꯦꯛ ꯃꯇꯦꯛ꯫ ꯑꯗꯨ ꯂꯣꯏꯔꯒ ꯅꯦꯛꯁꯇ ꯑꯩꯒꯤ ꯑꯃꯃꯨꯛ ꯂꯩ, ꯑꯗꯨꯗꯨꯅ ꯐꯪꯍꯧꯗꯦ ꯍꯥꯏꯅ ꯍꯥꯏꯕ꯫ ꯑꯗꯨ ꯂꯣꯏꯔꯒ ꯑꯃꯨꯛꯀ ꯑꯃꯨꯛ ꯑꯁꯥꯃꯤꯁ ꯑꯥꯔꯇꯤꯁ ꯑꯃꯒ ꯀꯣꯂꯦꯕꯣꯔꯦꯁꯟ ꯑꯃꯒ ꯂꯩ꯫ ꯑꯗꯨ ꯂꯣꯏꯔ ꯑꯇꯩꯁꯤꯗꯤ ꯃꯊꯪ ꯃꯊꯪ ꯑꯗꯨꯝ ꯁꯦꯝꯃꯛꯑꯅꯤ꯫ ꯑꯣ, ꯌꯥꯏ, ꯌꯥꯏ꯫ ꯑꯗꯣ ꯑꯩꯒꯤ ꯀꯩꯅꯣ, ꯏꯅꯥꯎ ꯆꯤꯡꯈꯩꯒꯤ ꯑꯩꯅ ꯑꯍꯥꯟ ꯑꯍꯥꯟꯕ ꯏꯁꯩ ꯇꯥꯔꯛꯄꯗ ꯑꯩꯈꯣꯏꯒꯤ ꯂꯥꯞꯈ꯭ꯔꯅꯤ ꯏꯁꯩꯗꯣ, ꯑꯗꯨ ꯌꯥꯝꯅ ꯐꯖꯈꯤꯑꯕ ꯑꯩꯉꯣꯟꯗ, ꯌꯥꯝꯅ ꯍꯥꯏꯗꯤ ꯊꯃꯣꯏꯗ ꯌꯥꯝ ꯄꯥꯟꯈꯤꯕ ꯏꯁꯩꯅꯦꯕ꯫ ꯑꯗꯣ ꯀꯩꯅꯣ, ꯅꯨꯡꯁꯤꯕꯤ ꯑꯗꯨꯒꯤ ꯃꯇꯥꯡꯗꯣ ꯑꯩꯒꯤ ꯔꯤꯀ꯭ꯋꯦꯁ ꯑꯣꯏꯅꯀꯣ, ꯑꯗꯣ ꯏꯅꯥꯎ ꯆꯤꯡꯈꯩꯗ ꯃꯇꯦꯛ ꯑꯝꯇꯪ ꯉꯥꯡꯍꯟꯅꯤꯡꯉꯦꯕ ꯑꯝꯇ, ꯄ꯭ꯂꯤꯖ꯫ ꯅꯨꯡꯁꯤꯕꯤ, ꯅꯪ ꯑꯗꯨꯒꯤ ꯃꯇꯥꯡꯗꯣ ꯑꯝꯇ꯫ ꯅꯨꯡꯁꯤꯕꯤ ꯅꯪꯕꯨꯗꯤ ꯂꯥꯛꯂꯔꯣꯏ ꯈꯪꯂꯁꯨ, ꯉꯥꯏꯔꯤꯌꯦ ꯑꯩꯅꯗꯤ ꯉꯁꯤꯁꯨ ꯂꯦꯡꯗꯅ꯫ ꯆꯠꯈ꯭ꯔꯕ ꯇꯨꯡꯁꯤꯗ ꯍꯦꯟꯅ ꯅꯤꯡꯁꯤꯡꯂꯤ ꯅꯪꯗꯤ, ꯀꯞꯇꯨꯅ ꯂꯦꯜꯂꯒꯦ ꯏꯊꯟꯇ ꯉꯁꯤꯗꯤ꯫ ꯋꯥꯎ, ꯋꯥꯎ, ꯐꯖꯩꯌꯦ ꯃꯌꯥꯝ, ꯃꯌꯥꯝ꯫ ꯋꯥꯎ, ꯑꯁꯤꯒꯤ ꯃꯇꯥꯡꯁꯤꯅꯦꯕ ꯑꯩꯈꯣꯏꯒꯤ ꯌꯥꯝꯅ ꯊꯃꯣꯏꯗ ꯄꯥꯟꯈ꯭ꯔꯤꯁꯦꯀꯣ꯫ ꯑꯕꯤꯁꯦꯛꯅ ꯁꯛ ꯂꯣꯏꯔꯒ ꯏꯅꯥꯎ ꯆꯤꯡꯈꯩꯅ ꯁꯨꯃꯥꯏꯅ ꯉꯥꯡꯉꯛꯄꯁꯦ, ꯑꯁꯤꯗꯩꯅꯦꯕ ꯃꯥꯅ ꯁꯩꯉꯥꯡ ꯉꯥꯡꯅ ꯐꯥꯎꯔꯤꯁꯦꯀꯣ꯫ ꯆꯤꯡꯈꯩ ꯍꯥꯏꯅꯀꯣ ꯃꯌꯥꯝꯅ ꯐꯥꯎꯅꯔꯤꯁꯦ ꯑꯁꯤꯅꯦꯕ꯫ ꯚꯥꯏꯔꯦꯜ ꯆꯠꯈꯤꯕꯗꯨꯅꯦꯕ꯫ ꯑꯁꯤ ꯚꯥꯏꯔꯦꯜ ꯆꯠꯈꯤꯕꯗꯩꯅꯦꯕ ꯃꯣꯏꯁꯦ, ꯍꯥꯏꯗꯤ ꯑꯕꯤꯁꯦꯛꯀ ꯆꯤꯡꯈꯩꯒꯁꯦ ꯐꯖꯅ ꯐꯥꯎꯈꯤꯁꯦꯀꯣ꯫ ꯃꯅꯤꯄꯨꯔ ꯃꯩꯇꯩ ꯃꯆꯥ ꯃꯌꯥꯝꯅ ꯃꯩꯇꯩ ꯈꯨꯟꯅꯥꯏꯗ ꯃꯁꯛ ꯈꯪꯅꯈꯤꯁꯦ꯫ ꯑꯗꯣ ꯑꯩꯅ ꯍꯧꯖꯤꯛ ꯅꯦꯛꯁ ꯀ꯭ꯋꯦꯁꯆꯟ ꯍꯪꯅꯤꯡꯉꯤꯁꯦ, ꯀꯩꯅꯣ, ꯆꯤꯡꯈꯩꯗ ꯑꯩꯈꯣꯏꯒꯤ ꯏꯁꯩꯒꯤ ꯀꯩꯅꯣꯁꯤꯒꯗꯤ ꯖꯔꯅꯤ ꯑꯣꯏꯅ ꯀꯨꯝꯊꯔꯦꯀꯣ꯫ ꯑꯗꯣ ꯑꯦꯅꯤ ꯐ꯭ꯌꯨꯆꯔ ꯄ꯭ꯂꯦꯟ ꯀꯔꯤ ꯀꯔꯤ ꯂꯩꯕ ꯆꯤꯡꯈꯩꯒꯤ, ꯑꯗꯣ ꯃꯌꯥꯝꯗ ꯑꯝꯇ ꯁꯤꯌꯥꯔ ꯇꯧꯕꯤꯌꯨ꯫ ꯐ꯭ꯌꯨꯆꯔ ꯄ꯭ꯂꯦꯟꯁꯦ ꯀꯃꯥꯏ ꯍꯥꯏꯅꯤ? ꯍꯧꯖꯤꯛꯐꯥꯎꯒꯤꯗꯤ ꯍꯥꯏꯗꯤ ꯌꯥꯝꯅ ꯗ꯭ꯔꯤꯝꯁꯤꯡꯁꯦ ꯀꯩꯅꯣ? ꯗ꯭ꯔꯤꯝ, ꯑꯆꯧꯕ ꯗ꯭ꯔꯤꯝ ꯍꯥꯏꯔꯒ ꯆꯤꯡꯈꯩꯒꯤ ꯀꯔꯤ ꯗ꯭ꯔꯤꯝ ꯑꯣꯏ? ꯗ꯭ꯔꯤꯝ ꯑꯣꯏꯅ ꯍꯥꯏꯔꯕꯗ ꯍꯥꯏꯗꯤ ꯃ꯭ꯌꯨꯖꯤꯛꯁꯤꯒ ꯑꯗꯨꯝ ꯀꯟꯇꯤꯅ꯭ꯌꯨ ꯇꯧꯊꯍꯟꯅꯤꯡꯉꯤ꯫ ꯍꯣꯏ꯫ ꯍꯣꯏꯅꯦ, ꯆꯍꯤꯁꯨ ꯅꯧꯔꯤꯕꯅꯤꯅꯀꯣ, ꯑꯗꯣ ꯐ꯭ꯌꯨꯆꯔꯗ ꯑꯇꯩꯒ ꯍꯦꯟꯅ ꯃꯥꯏ ꯄꯥꯛꯄ ꯁꯤꯡꯒꯔ, ꯑꯆꯧꯕ ꯁꯤꯡꯒꯔ ꯑꯃ ꯑꯣꯏꯕꯒꯤꯀꯣ, ꯑꯗꯨꯒꯨꯝꯕ ꯗ꯭ꯔꯤꯝ ꯍꯥꯏꯗꯤ ꯆꯤꯡꯈꯩꯒꯤ ꯂꯩꯕ꯭ꯔꯥ ꯅꯠꯇ꯭ꯔꯒ ꯀꯩ? ꯍꯣꯏ, ꯑꯗꯨꯃꯥꯏꯅ ꯂꯩ꯫ ꯑꯗꯨꯃꯥꯏꯅ ꯂꯩ ꯅꯠꯇ꯭ꯔꯥ? ꯌꯥꯝ ꯑꯆꯧꯕ ꯑꯩꯈꯣꯏꯒꯤ ꯁꯦꯒꯥꯛ ꯀꯥꯡꯅ ꯑꯩꯈꯣꯏ ꯃꯅꯤꯄꯨꯔꯗꯇ ꯅꯠꯇꯦ, not only Manipur, Assam, not only in Assam, ꯍꯥꯏꯗꯤ ꯄꯨꯔꯥ ꯍꯣꯜ ꯏꯟꯗꯤꯌꯥꯗ ꯐꯥꯎꯕꯒꯤꯀꯣ꯫ ꯑꯗꯣ ꯍꯤꯟꯗꯤꯒꯤ ꯏꯁꯩꯗꯤ ꯀꯔꯤꯒ ꯐꯣꯡꯂꯛꯄꯒꯤ ꯀꯩꯅꯣꯗꯤ ꯂꯩꯕ꯭ꯔꯥ? ꯍꯤꯟꯗꯤꯒꯤ ꯏꯁꯩꯁꯦ ꯑꯩ ꯇ꯭ꯔꯥꯏꯗꯤ ꯇꯧꯕꯩ ꯈꯜꯂꯤꯀꯣ, ꯍꯥꯏꯗꯤ ꯑꯩꯒꯤ 100 ꯁꯕꯁꯀ꯭ꯔꯥꯏꯕꯔ ꯀꯩꯀꯥ ꯐꯥꯔꯀꯥꯟꯗ, ꯍꯥꯏꯗꯤ ꯅꯦꯛꯁ ꯃꯈꯥ ꯇꯥꯊꯔꯛꯄ꯫ ꯆꯞ ꯆꯥꯏ, 100K꯫ ꯍꯣꯏ꯫ 100K꯫ 1 ꯂꯥꯈꯇ꯫ ꯑꯗꯨ ꯐꯥꯔꯀꯥꯟꯗ ꯍꯥꯏꯗꯤ ꯑꯩꯁꯨ ꯇ꯭ꯔꯥꯏ ꯇꯧꯒꯦꯅ ꯈꯜꯂꯤ ꯍꯤꯟꯗꯤꯗ ꯑꯃꯨꯛ, ꯍꯤꯟꯗꯤꯒꯤ ꯐꯤꯜꯗ ꯑꯃꯨꯛ꯫ ꯌꯥꯏ, ꯑꯗꯣ ꯍꯤꯟꯗꯤ ꯌꯦꯡꯕꯤꯔꯤꯕ, ꯍꯤꯟꯗꯤꯗ ꯃꯇꯦꯛ ꯑꯃꯇꯪ ꯉꯥꯡꯖꯒꯦꯀꯣ꯫ जिसको हिंदी गाना पसंद है तो हम लोग का चिंगखेई, उसका जब यूट्यूब चैनल में 100K subscriber होगा तो वो हिंदी का गाना भी अपलोड करना शुरू करेगा। तो आप लोग सुनिए और सब्सक्राइब कीजिए उसका चैनल, क्योंकि जल्दी 100K हो जाए, फिर उसके बाद हिंदी गाना हम लोग को सुनने का मौका मिलेगा। ꯁꯣ ꯃꯊꯪ ꯑꯩꯅ ꯂꯥꯛꯆꯅꯤꯡꯕꯗꯤ ꯑꯩꯈꯣꯏꯒꯤ ꯆꯤꯡꯈꯩꯗ ꯍꯟꯗꯛꯀꯤ ꯐꯦꯟꯁ ꯃꯌꯥꯝ ꯌꯥꯝꯅ ꯄꯨꯟꯈꯤꯀꯣ, ꯑꯩꯈꯣꯏꯒꯤ ꯃꯅꯤꯄꯨꯔꯗꯁꯨ ꯍꯣꯖꯥꯏꯗꯁꯨ꯫ ꯐꯦꯟꯁꯁꯤꯡꯗꯨꯒ ꯆꯤꯡꯈꯩꯅ ꯃꯦꯁꯦꯖ ꯑꯃ ꯄꯤꯅꯤꯡꯕ, ꯀꯔꯤ ꯃꯦꯁꯦꯖ ꯄꯤꯅꯤꯡꯉꯤ? ꯍꯥꯏꯗꯤ ꯏꯟ ꯐ꯭ꯌꯨꯆꯔꯁꯨ ꯄ꯭ꯔꯣꯒ꯭ꯔꯥꯝ ꯃꯌꯥꯝ ꯇꯧꯔꯛꯀꯅꯤꯀꯣ, ꯁꯤꯅꯁꯨ ꯂꯣꯏꯗꯦ꯫ ꯑꯗꯣ ꯀꯔꯤ ꯀꯔꯤ ꯐ꯭ꯌꯨꯆꯔꯗ ꯀꯃꯥꯏ ꯀꯃꯥꯏꯅ ꯐꯦꯟꯁꯁꯤꯡꯗꯣ ꯀꯃꯥꯏꯅ ꯑꯩꯒꯤ ꯃꯦꯁꯦꯖꯇꯣ ꯑꯝꯇ ꯀꯩꯅꯣ ꯄꯣꯖꯤꯇꯤꯚ ꯑꯣꯏꯅ ꯔꯦꯁꯄꯣꯟꯁ ꯀꯃꯥꯏꯅ ꯄꯤꯅꯤꯡꯉꯤ ꯑꯝꯇ ꯍꯥꯏꯕꯤꯌꯨ꯫ ꯑꯁꯤ ꯃꯇꯥꯡꯗ ꯑꯩ ꯍꯥꯏꯗꯤ ꯌꯥꯝꯅ ꯍꯥꯏꯕ ꯉꯥꯡꯕꯁꯨ ꯍꯩꯖꯗ꯭ꯔꯤꯕꯅꯤꯅꯀꯣ꯫ ꯌꯥꯏ꯫ ꯅꯪꯒꯤ ꯊꯃꯣꯏꯗ ꯑꯦꯅꯤ ꯐꯤꯂꯤꯡꯁꯇꯣ ꯑꯗꯨ ꯐꯣꯡꯗꯣꯛꯑꯣ꯫ ꯍꯣꯏ, ꯑꯗꯣ ꯍꯥꯏꯗꯤ ꯍꯧꯖꯤꯛ ꯑꯣꯏꯔꯤꯕ ꯀ꯭ꯔꯦꯖꯤꯅꯦꯁ ꯍꯥꯏꯒꯗ꯭ꯔꯥ, ꯑꯗꯒꯤ ꯍꯥꯏꯗꯤ ꯑꯩꯈꯣꯏꯗ ꯄꯥꯝꯅꯔꯤꯕ, ꯑꯩꯈꯣꯏꯗ ꯅꯨꯡꯁꯤꯕꯤꯔꯤꯕꯁꯤꯡꯁꯦ, ꯍꯥꯏꯗꯤ ꯃꯣꯏꯁꯤꯡꯁꯦ ꯌꯥꯎꯗ꯭ꯔꯒꯗꯤ ꯍꯥꯏꯗꯤ ꯁꯨꯛ ꯌꯥꯝꯅꯗꯤ ꯍꯥꯏꯗꯤ ꯀꯥꯈꯠꯄꯁꯦ ꯉꯝꯃꯣꯏꯀꯣ꯫ ꯑꯗꯨꯗꯨꯅ ꯍꯥꯏꯗꯤ ꯐꯥꯔꯁꯇ ꯃꯣꯏꯗ big thanks for loving us꯫ ꯑꯗꯨ ꯂꯣꯏꯔꯒ ꯇꯨꯡꯗꯁꯨ ꯁꯨꯃꯥꯏꯅ ꯅꯨꯡꯁꯤꯕꯤꯅꯤ ꯍꯥꯏꯅꯗꯤ ꯈꯟꯖꯩ꯫ ꯃꯥꯅꯦ, ꯃꯥꯅꯦ꯫ ꯑꯗꯣ ꯑꯩꯈꯣꯏꯁꯨ ꯍꯥꯏꯗꯤ ꯃꯌꯥꯝꯅ ꯄꯥꯝꯕ ꯃꯑꯣꯡꯗ ꯏꯁꯩ ꯑꯗꯨꯝ ꯄꯨꯊꯣꯛꯆꯔꯛꯀꯦ꯫ ꯑꯗꯨ ꯂꯣꯏꯔꯒ ꯑꯗꯨꯝ ꯁꯞꯄꯣꯔꯠ ꯇꯧꯕꯤꯌꯨ꯫ ꯍꯣꯏ, ꯁꯞꯄꯣꯔꯠ ꯇꯧꯕꯤꯌꯨ ꯑꯗꯨꯝ꯫ ꯑꯦꯕ꯭ꯔꯤ ꯇꯥꯏꯝ ꯀꯣ꯫ ꯍꯣꯏ, ꯍꯣꯏ꯫ ꯆꯤꯡꯈꯩꯁꯦ ꯈꯔꯁꯨ ꯑꯉꯥꯡ ꯑꯣꯏꯖꯔꯤ, ꯑꯗꯨꯅ ꯃꯌꯥꯝ ꯉꯥꯡꯕ ꯁꯛꯄꯗ ꯑꯁꯣꯏꯕ ꯌꯥꯎꯔꯁꯨ ꯃꯌꯥꯝꯅ ꯉꯥꯛꯄꯤꯌꯣ꯫ ꯃꯥꯁꯦ ꯌꯥꯝꯅ ꯑꯉꯥꯡ ꯑꯣꯏꯕꯒꯤꯀꯣ, ꯑꯦꯛꯁꯄꯤꯔꯤꯌꯦꯟꯁ ꯂꯩꯇꯕꯅꯤꯅꯀꯣ, ꯑꯕꯤꯁꯦꯛꯅ ꯑꯃꯨꯛ ꯈꯔ ꯑꯍꯟ ꯑꯣꯏꯔꯕꯅꯤꯅ ꯈꯔ ꯑꯦꯛꯁꯄꯤꯔꯤꯌꯦꯟꯁꯇꯣ ꯈꯔ ꯃꯉꯣꯟꯗꯒꯤ ꯍꯦꯟꯕꯅꯤꯅꯀꯣ, ꯉꯥꯡꯕ ꯁꯛꯄꯗ꯫ ꯑꯗꯨꯅ ꯆꯤꯡꯈꯩꯁꯦ ꯈꯤꯇꯪ ꯂꯣꯜꯂꯞ ꯂꯣꯜꯂꯞ ꯇꯧꯋꯦ, ꯑꯗꯨꯕꯨ ꯃꯌꯥꯝꯅ ꯅꯨꯡꯁꯤꯕꯤꯗꯨꯅ ꯌꯥꯝ ꯆꯝꯕꯅꯦ ꯑꯩꯈꯣꯏ ꯏꯅꯥꯎ ꯅꯨꯄꯥꯁꯦ, ꯌꯥꯝ ꯆꯝꯅ ꯉꯥꯡꯕ, ꯑꯩ ꯊꯃꯣꯏꯅꯨꯡꯗ ꯂꯩꯕ ꯋꯥ ꯉꯥꯛꯇꯅꯦ ꯃꯥꯅ ꯐꯣꯡꯗꯣꯛꯆꯔꯤꯁꯦ꯫ ꯑꯗꯣ ꯃꯌꯥꯝꯅ ꯅꯨꯡꯁꯤꯕꯤꯌꯣ, ꯑꯁꯨꯃꯥꯏꯅ ꯆꯝꯕꯁꯤꯅ ꯑꯇꯩꯒ ꯅꯨꯡꯁꯤꯕ ꯍꯦꯟꯕꯅꯤ ꯃꯌꯥꯝꯅꯁꯨ꯫ ꯑꯗꯣ ꯑꯦꯅꯤ ꯂꯥꯁ ꯃꯦꯁꯦꯖ ꯑꯣꯏꯅ ꯀꯔꯤ, ꯍꯥꯏꯗꯤ ꯏꯁꯩꯒꯤ ꯂꯝꯗ ꯑꯩꯈꯣꯏꯒꯤ ꯐꯥꯎꯅꯤꯡꯕ ꯅꯠꯇ꯭ꯔꯒ ꯑꯦꯅꯤ ꯀꯩꯅꯣ ꯗ꯭ꯔꯤꯝ, ꯃꯁꯥꯒꯤ ꯗ꯭ꯔꯤꯝꯗ ꯑꯦꯆꯤꯞ ꯇꯧꯅꯤꯡꯕ ꯀꯥꯡꯕꯨꯁꯤꯡꯗ ꯀꯔꯤ ꯃꯦꯁꯦꯖ ꯄꯤꯅꯤꯡꯉꯤ ꯆꯤꯡꯈꯩ? ꯑꯩꯁꯨ ꯌꯥꯝꯅ ꯍꯥꯏꯗꯤ ꯗꯥ ꯔꯣꯁꯟꯅ ꯍꯦꯛꯇ ꯍꯥꯏꯈ꯭ꯔꯦ, ꯌꯥꯝꯅ ꯑꯦꯛꯁꯄꯤꯔꯤꯌꯦꯟꯁꯇꯣ ꯑꯣꯏꯔꯛꯇ꯭ꯔꯤꯕꯅꯤꯅ ꯑꯩꯁꯨ ꯍꯥꯏꯗꯤ ꯑꯩꯒꯤ ꯑꯦꯛꯁꯄꯤꯔꯤꯌꯦꯟꯁ, ꯑꯩꯅ ꯐꯪꯉꯛꯄ ꯑꯦꯛꯁꯄꯤꯔꯤꯌꯦꯟꯁꯀꯤ ꯃꯇꯨꯡ ꯏꯟꯅ ꯑꯗꯨꯝ ꯍꯥꯏꯔꯒꯦ꯫ ꯍꯥꯏꯗꯤ ꯏꯐ ꯀꯩꯒꯨꯝꯕ ꯏꯁꯥꯅꯕꯨ ꯄꯥꯝꯃꯒꯗꯤꯀꯣ, ꯏꯁꯥꯅꯕꯨ ꯄꯥꯝꯃꯒꯗꯤ ꯍꯥꯏꯗꯤ ꯍꯣꯠꯅꯕ ꯂꯦꯞꯇ꯭ꯔꯒ, ꯑꯗꯨꯗꯒꯤ ꯍꯥꯏꯗꯤ ꯊꯧꯅꯥ ꯂꯩꯖꯅ ꯏꯁꯥꯅ ꯍꯣꯠꯅꯔꯒꯗꯤ ꯍꯥꯏꯗꯤ ꯁꯣꯏꯗꯅ ꯄꯥꯛꯀꯅꯤ꯫ ꯗꯦꯁꯥ ꯑꯦꯕ꯭ꯔꯤ ꯐꯤꯜꯗ, ꯑꯗꯨꯃꯥꯏꯅ ꯑꯗꯨꯝ ꯍꯥꯏꯖꯔꯒꯦ꯫ Okay, okay. ꯁꯣ, ꯉꯁꯤ ꯏꯅꯥꯎ ꯆꯤꯡꯈꯩꯒ ꯐꯪꯅꯕꯒꯤ ꯇꯥꯟꯖꯥꯁꯦ ꯌꯥꯝ ꯅꯨꯡꯉꯥꯏ꯫ ꯑꯩꯁꯨ ꯀꯔꯝ ꯀꯥꯟꯗ ꯑꯃꯨꯛ ꯐꯪꯅꯗꯣꯏꯅꯣ ꯈꯪꯄꯣꯠꯇꯦ꯫ ꯃꯣꯏꯁꯨ ꯌꯥꯝꯅ ꯕꯤꯖꯤꯅ ꯍꯧꯖꯤꯛ ꯀꯔꯝ ꯀꯥꯟꯗ ꯑꯇꯣꯞꯄ ꯀꯣꯟꯁꯔꯠ ꯆꯠꯇꯣꯏꯕ꯫ ꯍꯧꯖꯤꯛ ꯌꯨꯝꯗ ꯂꯥꯛꯄꯒꯤ, ꯀꯣꯔꯣꯅꯥꯅ ꯃꯔꯝ ꯑꯣꯏꯔꯒ ꯌꯨꯝꯗ ꯉꯥꯏꯍꯥꯛ ꯂꯩꯕꯒꯤ ꯐꯪꯅꯕꯒꯤ ꯇꯥꯟꯖꯥꯁꯦ ꯐꯪꯕꯅꯤ꯫ ꯌꯥꯝ ꯅꯨꯡꯉꯥꯏ ꯉꯁꯤ ꯏꯅꯥꯎꯒ ꯐꯪꯅꯕꯁꯦ꯫ ꯑꯇꯩꯒ ꯍꯦꯟꯅ ꯃꯌꯥꯝ ꯌꯦꯡꯕꯤꯔꯤꯕ ꯄꯨꯝꯅꯃꯛ, ꯏꯁꯩ ꯄꯥꯝꯕ ꯑꯣꯔ ꯑꯦꯅꯤ ꯅꯈꯣꯏꯅ ꯐꯤꯜ, ꯑꯦꯅꯤ ꯑꯄꯥꯝꯕ ꯂꯩꯕ, ꯅꯈꯣꯏꯒꯤ ꯗ꯭ꯔꯤꯝ ꯑꯦꯆꯤꯞ ꯇꯧꯅꯤꯡꯕꯗꯣ ꯃꯌꯥꯝ ꯅꯈꯣꯏ ꯕꯤꯂꯤꯞ, ꯅꯁꯥꯅ ꯅꯁꯥꯕꯨ ꯕꯤꯂꯤꯞ ꯇꯧ꯫ ꯑꯗꯨ ꯂꯣꯏꯔꯒ ꯑꯇꯩꯒ ꯃꯥꯏ ꯄꯥꯛꯅꯕ ꯍꯥꯔꯗ ꯋꯥꯔꯛ ꯇꯧ꯫ ꯅꯣꯏꯒꯤ ꯂꯝꯕꯤꯗꯨꯒ ꯉꯁꯤ ꯃꯥꯏ ꯄꯥꯛꯇꯁꯨ ꯌꯦꯡꯉꯣ, ꯆꯤꯡꯈꯩ ꯍꯣꯏ ꯃꯌꯥꯝ ꯀꯩꯅꯣ ꯃꯃꯥꯡꯗ ꯃꯣꯏꯒꯤ ꯁꯕꯁꯀ꯭ꯔꯥꯏꯕꯔ ꯀꯌꯥꯅꯣ, ꯀꯌꯥ ꯍꯥꯟꯅ ꯑꯍꯥꯟ ꯑꯍꯥꯟꯕ ꯍꯧꯔꯛꯄꯗ ꯀꯌꯥꯝ ꯌꯥꯝ ꯚ꯭ꯌꯨ ꯂꯩꯔꯝꯃꯤ? ꯑꯍꯥꯟ ꯑꯍꯥꯟꯕꯗ ꯑꯩ ꯀꯃꯥꯏ ꯍꯥꯏꯅꯤ? ꯅꯤꯡꯁꯤꯡꯕꯗꯤ ꯉꯝꯗ꯭ꯔꯦꯀꯣ꯫ ꯑꯗꯨꯝ ꯀꯌꯥ ꯆꯥꯎꯔꯥꯛꯅ 100, 100 ꯐꯥꯎ ꯌꯧꯕ꯭ꯔꯣ? ꯍꯣꯏ, 100, 200 ꯑꯗꯨꯃꯥꯏꯅ꯫ 100, 200, 100, 200ꯇꯨꯅ ꯉꯁꯤ ꯃꯤꯂꯤꯌꯟ ꯌꯧꯔꯦ ꯃꯌꯥꯝ ꯌꯦꯡꯕꯤꯌꯣ꯫ ꯑꯁꯤꯅꯤ ꯍꯣꯠꯅꯕꯕꯨ ꯀꯜꯂꯗꯤ ꯁꯣꯏꯗꯅ ꯅꯣꯡꯃ ꯅꯠꯇ꯭ꯔꯒ ꯅꯣꯡꯃ ꯃꯥꯏ ꯄꯥꯛꯏ ꯍꯥꯏꯁꯦ꯫ ꯃꯊꯛꯇ ꯃꯄꯨ ꯂꯩꯔꯦ, ꯃꯄꯨꯅꯁꯨ ꯃꯌꯥꯝ ꯄꯨꯝꯅꯃꯛ ꯎꯕꯤꯔꯦ꯫ ꯑꯗꯨꯅ ꯍꯣꯠꯅꯕ ꯀꯟꯁꯦ, ꯊꯃꯣꯏ ꯁꯦꯡꯁꯦ, ꯑꯗꯨ ꯂꯣꯏꯔꯒ ꯍꯝꯕꯜ ꯑꯣꯏꯁꯦ꯫ ꯍꯝꯕꯜ ꯑꯣꯏꯔꯤꯉꯥꯏ ꯑꯩꯈꯣꯏ ꯃꯥꯏ ꯄꯥꯛꯄ ꯍꯦꯟꯗꯣꯏꯅꯤ ꯃꯌꯥꯝ ꯄꯨꯝꯅꯃꯛ꯫ ꯉꯁꯤ ꯆꯤꯡꯈꯩꯒ ꯑꯕꯤꯁꯦꯛꯀ ꯍꯝꯕꯜ ꯑꯣꯏꯔꯤꯁꯦ ꯌꯦꯡꯕꯤꯌꯣ ꯃꯌꯥꯝ ꯄꯨꯝꯅꯃꯛ꯫ ꯑꯩꯈꯣꯏ ꯏꯌꯥꯝꯕ ꯑꯩꯈꯣꯏꯅ, ꯃꯌꯥꯝꯕ ꯑꯩꯈꯣꯏꯅ ꯀꯧꯕ ꯃꯇꯝꯗ, ꯑꯦꯅꯤ ꯃꯇꯝꯗ ꯃꯈꯣꯏ ꯑꯗꯨꯝ ꯂꯥꯛꯇꯣꯔꯤꯅꯦ꯫ ꯃꯣꯏ, ꯃꯁꯤꯅꯤ ꯍꯝꯕꯜꯅꯦꯁ ꯍꯥꯏꯁꯦ꯫ ꯃꯁꯤꯅꯁꯨ ꯃꯈꯣꯏꯗ ꯍꯦꯟꯅ ꯄꯨꯟꯁꯤꯗ, ꯐ꯭ꯌꯨꯆꯔꯗ ꯃꯥꯏ ꯄꯥꯛꯄꯁꯦ ꯑꯇꯩꯒ ꯍꯦꯟꯗꯣꯔꯤꯅꯦ꯫ So, thank you so much ꯃꯌꯥꯝ ꯄꯨꯝꯅꯃꯛ ꯑꯩꯒꯤ ꯚꯤꯗꯤꯑꯣ ꯌꯦꯡꯕꯤꯕꯒꯤ꯫ ꯆꯦꯅꯦꯜꯁꯤ ꯃꯔꯝꯗ ꯈꯤꯇꯪ ꯍꯥꯏꯕꯤꯔꯝꯃꯣ, ꯆꯤꯡꯈꯩ꯫ ꯗꯥ ꯔꯣꯁꯟꯒꯤ ꯆꯦꯅꯦꯜꯁꯦ ꯃꯌꯥꯝ ꯁꯕꯁꯀ꯭ꯔꯥꯏꯕ ꯇꯧꯕꯤꯌꯨ, ꯑꯗꯨꯒ ꯑꯇꯩ ꯑꯇꯩ ꯑꯦꯛꯁꯥꯏꯠꯃꯦꯟ ꯑꯣꯏꯕ, ꯑꯦꯛꯁꯥꯏꯇꯤꯡ ꯑꯣꯏꯕ ꯀꯟꯇꯦꯟ ꯌꯥꯝ ꯂꯥꯛꯀꯅꯤ ꯑꯩꯈꯣꯏꯒꯤ ꯀꯁꯥꯔꯒꯤ ꯃꯔꯝꯗ꯫ ꯁꯤꯒ ꯍꯥꯏꯖꯅꯤꯡꯉꯦ꯫ ꯃꯌꯥꯝ ꯊꯣꯡꯅꯥꯡ ꯕ꯭ꯂꯣꯛꯁꯇ ꯁꯕꯁꯀ꯭ꯔꯥꯏꯕ ꯇꯧꯕꯤꯔꯝꯃꯣ꯫ ꯊꯣꯡꯅꯥꯡ ꯕ꯭ꯂꯣꯛꯁꯦ ꯊꯣꯡꯅꯥꯡ, ꯊꯣꯡꯅꯥꯡ ꯍꯥꯏꯔꯒ ꯃꯌꯥꯝ ꯀꯣ, ꯈꯪꯗꯕ ꯃꯌꯥꯝ ꯌꯥꯎꯋꯦꯕ꯫ ꯑꯗꯣ ꯊꯣꯡꯅꯥꯡ ꯍꯥꯏꯔꯤꯁꯦ ꯑꯩꯈꯣꯏꯒꯤ ꯀꯁꯥꯔꯕꯨ ꯊꯣꯡꯅꯥꯡ ꯍꯥꯏꯕꯅꯤꯀꯣ꯫ ꯑꯩꯈꯣꯏꯒꯤ ꯃꯩꯇꯩ ꯅꯤꯡꯊꯧꯅ ꯃꯃꯥꯡꯉꯩꯗ ꯑꯩꯈꯣꯏꯒꯤ ꯃꯍꯩꯔꯣꯜꯗ ꯑꯩꯈꯣꯏ ꯃꯩꯇꯩ ꯅꯤꯡꯊꯧꯅ ꯀꯁꯥꯔꯁꯦ ꯊꯣꯡꯅꯥꯡ ꯍꯥꯏꯅ ꯀꯧꯔꯝꯃꯦꯕ꯫ ꯑꯗꯨꯅ ꯑꯩꯅ ꯊꯣꯡꯅꯥꯡ ꯕ꯭ꯂꯣꯛꯁ ꯍꯥꯏꯅ ꯊꯝꯖꯕꯅꯤ꯫ ꯑꯇꯩ ꯃꯌꯥꯝ ꯀꯁꯥꯔ ꯕ꯭ꯂꯣꯛꯁ, ꯀꯁꯥꯔ ꯀꯩꯀꯥꯗꯤ ꯃꯌꯥꯝ ꯂꯩꯖꯔꯦꯀꯣ꯫ ꯑꯗꯣ ꯑꯩꯅ ꯇꯣꯉꯥꯟꯅ ꯈꯔ ꯌꯨꯅꯤꯛ ꯇꯥꯅꯀꯣ ꯊꯣꯡꯅꯥꯡ ꯕ꯭ꯂꯣꯛꯁ ꯍꯥꯏꯅ ꯊꯝꯖꯕꯅꯤ, ꯀꯁꯥꯔꯒꯤ ꯑꯣꯏꯕ ꯕ꯭ꯂꯣꯛꯁ꯫ ꯑꯗꯣ ꯃꯌꯥꯝ ꯄꯨꯝꯅꯃꯛ ꯑꯃꯨꯛꯀ ꯍꯟꯅ ꯊꯥꯒꯠꯆꯔꯤ ꯌꯦꯡꯕꯤꯕꯒꯤꯗꯃꯛꯇ꯫ ꯁꯣꯏꯗꯅ ꯂꯥꯏꯛ ꯇꯧꯕꯤꯔꯝꯃꯣ, ꯁꯤꯌꯥꯔ ꯇꯧꯕꯤꯔꯝꯃꯣ, ꯑꯗꯨꯒ ꯁꯕꯁꯀ꯭ꯔꯥꯏꯕ ꯇꯧꯕꯤꯔꯝꯃꯣ꯫ ꯑꯇꯩ ꯑꯇꯩꯁꯨ ꯑꯦꯛꯁꯥꯏꯠꯃꯦꯟ ꯃꯌꯥꯝ ꯑꯩ ꯄꯨꯖꯔꯛꯀꯦ ꯑꯩꯈꯣꯏꯒꯤ ꯊꯣꯡꯅꯥꯡꯒꯤ ꯃꯥꯏꯀꯩꯗꯒꯤ꯫ ꯑꯗꯣ thank you, thank you ꯃꯌꯥꯝꯗꯣ꯫ Thank you everyone. ꯑꯗꯣ ꯃꯊꯪꯗꯗꯤ ꯑꯩ ꯋꯥ ꯉꯥꯡꯕ ꯈꯔ ꯍꯩꯔꯝꯃꯒꯦ꯫ ꯁꯣꯏꯗꯅ, ꯁꯣꯏꯗꯅ꯫ ꯑꯇꯩ ꯑꯇꯩꯁꯨ ꯑꯆꯧ ꯑꯆꯧꯕ ꯏꯟꯇꯔꯚ꯭ꯌꯨ ꯃꯌꯥꯝ ꯂꯥꯛꯀꯅꯤ꯫ ꯑꯁꯤꯗꯤ ꯑꯩꯈꯣꯏꯒꯤ ꯑꯟꯑꯣꯐꯤꯁꯤꯌꯦꯜ ꯏꯟꯇꯔꯚ꯭ꯌꯨꯅꯦ꯫ ꯑꯇꯩ ꯃꯌꯥꯝ ꯑꯩꯈꯣꯏꯒꯤ ꯁ꯭ꯇꯨꯗꯤꯑꯣꯗ ꯀꯧꯔꯛꯄ ꯏꯟꯇꯔꯚ꯭ꯌꯨ ꯃꯌꯥꯝ ꯂꯥꯛꯀꯗꯕ ꯂꯩꯔꯕꯅꯦ ꯑꯩꯈꯣꯏ ꯏꯅꯥꯎꯁꯤꯡꯁꯦ, ꯕꯤꯀꯣꯖ ꯃꯣꯏꯅ ꯍꯧꯖꯤꯛ ꯐꯥꯎꯔꯤꯁꯦ ꯀꯁꯥꯔꯗ ꯅꯠꯇꯦ, ꯀꯁꯥꯔꯗꯇ ꯅꯠꯇꯦ ꯑꯩ ꯍꯥꯏꯁꯦ, ꯑꯁꯥꯝꯗ ꯑꯣꯔ ꯃꯅꯤꯄꯨꯔꯗ, ꯅꯣꯔꯠ ꯏꯁꯇ ꯃꯣꯏꯃꯨꯛꯀ ꯑꯩꯗꯤ ꯃꯃꯤꯡ ꯂꯩꯕ ꯍꯧꯖꯤꯛ ꯀꯩꯅꯣ ꯁꯩꯁꯛꯄꯁꯦ ꯑꯩꯈꯣꯏ ꯌꯥꯝꯅ ꯇꯥꯡꯉꯦ ꯍꯥꯏꯕ ꯇꯥꯏ꯫ ꯑꯗꯣ wish you all the best for your future also, Chingkhei. ꯍꯣꯏ, thank you. ꯃꯌꯥꯝ ꯄꯨꯝꯅꯃꯛ ꯆꯤꯡꯈꯩꯗ ꯃꯌꯥꯝ shower your blessings and love to our brothers. Thank you, thank you so much. Thank you.